ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯌꯥꯝꯒꯤꯗꯃꯛ ꯉꯁꯤꯁꯨ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯏꯟꯊꯣꯛꯂꯕꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ꯫ ꯃꯌꯥꯝ ꯄꯨꯟꯅ ꯇꯥꯃꯤꯟꯅꯔꯁꯤ꯫ ꯏꯃꯨꯡ ꯑꯗꯨ ꯈꯠꯅ ꯂꯥꯎꯅꯕꯒꯤ ꯈꯣꯟꯖꯦꯜꯅ ꯅꯤꯜꯂꯤ꯫ ꯁꯅꯥꯇꯣꯝꯕꯤꯅ ꯍꯥꯏꯔꯤ, "ꯃꯁꯤꯗꯕꯨ ꯑꯩꯒꯤ ꯏꯔꯥꯜ ꯀꯔꯤꯅꯣ? ꯏꯆꯥꯅꯨꯄꯤꯗꯨꯕꯨ ꯑꯩꯅ ꯅꯨꯄꯥꯗꯨꯗ ꯆꯦꯜꯂꯨꯔꯣ ꯍꯥꯏꯅ ꯊꯥꯗꯣꯛꯄ꯭ꯔꯣ? ꯑꯩꯁꯨ ꯃꯉꯣꯟꯗ ꯅꯨꯄꯥꯗꯨꯒ ꯃꯔꯤ ꯂꯩꯅꯒꯅꯨ ꯍꯥꯏꯅ ꯐꯅ ꯀꯟꯅ ꯍꯥꯏꯕꯅꯤ꯫ ꯃꯍꯥꯛꯅ ꯆꯠꯆꯈꯤꯕꯅꯤ꯫ ꯃꯁꯤꯗ ꯃꯈꯣꯏ ꯄꯥꯕꯨꯡꯅ ꯑꯩꯉꯣꯟꯗ ꯏꯔꯥꯜ ꯄꯨꯝꯕ ꯁꯤꯗꯨꯅ ꯆꯩꯔꯤꯕ ꯑꯁꯤꯕꯨ ꯀꯔꯤꯒꯤꯅꯣ?" ꯇꯣꯃꯥꯜꯅ ꯌꯥꯝꯅ ꯁꯥꯎꯅ, "ꯅꯆꯥꯗꯣ ꯅꯪꯅ ꯋꯥꯔꯛꯇꯦꯅꯦ, ꯂꯝꯀꯦꯠꯂꯤꯅꯦ, ꯅꯪ ꯂꯧꯏꯅꯦ꯫ ꯑꯩꯅ ꯍꯥꯟꯅ ꯅꯉꯣꯟꯗ ꯑꯁꯤ ꯊꯣꯛꯀꯅꯤ ꯍꯥꯏꯅ ꯍꯥꯏꯈꯤꯕ ꯅꯠꯇ꯭ꯔꯣ? ꯅꯨꯄꯥꯗꯣ ꯑꯩꯅ ꯌꯥꯗꯕ, ꯑꯩꯒ ꯌꯦꯛꯅꯕ ꯃꯤꯅꯤ꯫ ꯌꯦꯛꯅꯕ ꯃꯍꯥꯛꯀ ꯑꯩꯒ ꯉꯥꯏꯁꯦꯜ ꯄꯨꯟꯁꯤꯒꯤ ꯑꯣꯏꯔꯣꯏ꯫ ꯃꯆꯥꯅꯨꯄꯥꯗꯨꯗ ꯏꯆꯥꯅꯨꯄꯤꯅ ꯆꯦꯟꯈꯤꯕ ꯐꯩ꯫ ꯃꯍꯥꯛ ꯉꯁꯤ ꯍꯥꯏꯕ ꯅꯨꯃꯤꯠ ꯑꯁꯤꯗꯒꯤ ꯑꯩꯒꯤ ꯏꯆꯥ ꯅꯠꯇ꯭ꯔꯕꯅꯤ꯫ ꯃꯄꯣꯛ ꯑꯁꯤꯃꯒꯤ ꯃꯥꯕꯨ ꯌꯨꯝ ꯑꯁꯤꯗꯒꯤ ꯑꯩꯅ ꯏꯟꯊꯣꯛꯂꯕꯅꯤ꯫" ꯃꯄꯨꯔꯣꯏꯕꯒꯤ ꯋꯥꯍꯩ ꯑꯁꯤꯗ ꯁꯅꯥꯇꯣꯝꯕꯤ ꯃꯊꯃꯣꯏ ꯀꯥꯏꯅ, "ꯃꯈꯣꯏ ꯄꯥꯕꯨꯡ, ꯍꯥꯏꯕꯤꯔꯤꯕ ꯋꯥꯐꯝ ꯑꯗꯨꯕꯨ ꯀꯔꯤꯅꯣ?" "ꯃꯥꯕꯨ ꯌꯨꯝ ꯑꯁꯤꯗ ꯈꯣꯡꯒꯨꯜ ꯇꯥꯍꯟꯕ ꯈꯛ ꯌꯥꯔꯣꯏ꯫ ꯑꯩꯅ ꯍꯥꯏꯔꯤꯕ ꯋꯥꯁꯤꯒꯤ ꯃꯥꯌꯣꯛꯇ ꯀꯔꯤꯒꯨꯝꯕ ꯅꯪꯅ ꯍꯦꯛ ꯂꯩꯔꯕ, ꯅꯪꯁꯨ ꯑꯐꯕ ꯈꯛ ꯑꯣꯏꯔꯣꯏ꯫ ꯃꯥ ꯑꯩꯒꯤ ꯏꯆꯥ ꯅꯠꯇ꯭ꯔꯕꯅꯤ꯫ ꯇꯧꯅꯨ ꯍꯥꯏꯕ ꯊꯕꯛꯇ ꯆꯣꯡꯁꯤꯟꯗꯨꯅ ꯇꯧꯔꯕꯅꯤꯅ, ꯃꯄꯣꯛ ꯑꯁꯤꯃꯒꯤ ꯑꯣꯏꯅ ꯃꯥꯕꯨ ꯏꯟꯊꯣꯛꯂꯕꯅꯤ꯫" ꯑꯁꯤ ꯍꯥꯏꯗꯨꯅ ꯇꯣꯃꯥꯜ ꯌꯥꯝꯅ ꯐꯤꯡꯅ ꯃꯄꯥꯜꯗ ꯊꯣꯛꯈꯤ꯫ ꯁꯅꯥꯇꯣꯝꯕꯤ ꯀꯞꯂꯤ꯫ ꯃꯄꯨꯔꯣꯏꯕꯒꯤ ꯃꯤꯠꯌꯦꯡ ꯃꯈꯥꯗ ꯃꯍꯥꯛ ꯍꯤꯡꯖꯕꯅꯤ꯫ ꯊꯧꯗꯣꯛ ꯑꯁꯤꯗ ꯃꯄꯨꯔꯣꯏꯕꯅ ꯑꯁꯤ ꯌꯧꯅ ꯁꯥꯎꯒꯅꯤ ꯍꯥꯏꯕꯁꯨ ꯃꯍꯥꯛ ꯈꯪꯏ꯫ ꯃꯁꯤꯗ ꯊꯣꯛꯇꯅꯕ ꯍꯥꯏꯗꯨꯅ ꯃꯍꯥꯛꯅ ꯃꯆꯥꯅꯨꯄꯤꯗ ꯐꯅ ꯀꯟꯅ ꯋꯥ ꯍꯥꯏꯕꯅꯤ꯫ ꯑꯗꯨꯕꯨ ꯃꯄꯨꯔꯣꯏꯕꯅ ꯌꯥꯗꯕ ꯅꯨꯄꯥ ꯑꯗꯨꯒꯤ ꯃꯆꯥꯅꯨꯄꯥꯗ ꯉꯔꯥꯡ ꯑꯍꯤꯡ ꯃꯆꯥꯅꯨꯄꯤꯅ ꯆꯦꯟꯈ꯭ꯔꯦ꯫ ꯇꯣꯃꯥꯜꯗꯤ ꯃꯅꯥ ꯄꯥꯏꯕ ꯌꯥꯗ꯭ꯔꯦ꯫ ꯊꯪꯅꯕ ꯈꯨꯜꯗ ꯂꯩꯕ ꯀꯦꯁꯣ ꯀꯧꯕ ꯅꯨꯄꯥ ꯑꯁꯤ ꯇꯣꯃꯥꯜꯒ ꯃꯃꯥꯡꯊꯛꯇꯒꯤ ꯍꯧꯅ ꯌꯥꯅꯔꯛꯇꯦ꯫ ꯃꯈꯣꯏ ꯑꯅꯤ ꯌꯦꯡꯊꯤꯅꯩ꯫ ꯃꯆꯥꯅꯨꯄꯤ ꯂꯩꯁꯅꯥꯅ ꯀꯦꯁꯣꯒꯤ ꯃꯆꯥ ꯅꯤꯡꯊꯦꯝꯒ ꯃꯔꯤ ꯂꯩꯅꯔꯦ ꯍꯥꯏꯕ ꯋꯥꯐꯝ ꯑꯁꯤ ꯍꯦꯛ ꯈꯪꯂꯛꯄꯒ, ꯇꯣꯃꯥꯜꯅ ꯃꯆꯥꯅꯨꯄꯤꯗ ꯑꯀꯟꯕ ꯋꯥ ꯀꯌꯥ ꯑꯃ ꯍꯥꯏꯈ꯭ꯔꯕꯅꯤ꯫ ꯉꯁꯤꯗꯤ ꯂꯩꯁꯅꯥ ꯅꯤꯡꯊꯦꯝꯗ ꯆꯦꯟꯈ꯭ꯔꯦ꯫ ꯅꯥꯀꯜꯗ ꯂꯦꯞꯇꯨꯅ ꯂꯩꯔꯤꯕ ꯂꯥꯡꯂꯦꯟꯅ ꯃꯃꯥꯒꯤ ꯃꯅꯥꯛꯇ ꯇꯞꯅ ꯆꯪꯁꯤꯜꯂꯒ ꯇꯞꯅ ꯍꯥꯏ, "ꯌꯥꯔꯦꯁꯦ ꯏꯃꯥ, ꯀꯞꯂꯅꯨ꯫ ꯍꯧꯖꯤꯛ ꯀꯞꯇꯨꯅ ꯂꯩꯕꯒꯤ ꯃꯇꯝ ꯅꯠꯇꯦ꯫" "ꯏꯃꯥꯒꯤ ꯏꯕꯦꯝꯃ, ꯏꯃꯥꯅ ꯍꯧꯖꯤꯛ ꯇꯧꯒꯗꯕ ꯑꯁꯤꯕꯨ ꯀꯔꯤꯅꯣ? ꯅꯄꯥꯕꯨꯡ ꯑꯁꯤꯅ ꯃꯔꯣꯜ ꯑꯃ ꯃꯩ ꯍꯧꯗꯨꯅ ꯁꯥꯎꯗꯨꯅ ꯂꯩꯈ꯭ꯔꯦ꯫ ꯅꯆꯦꯕꯨ ꯑꯗꯨꯛ ꯍꯥꯛꯅ ꯋꯥꯔꯧꯈ꯭ꯔꯦ꯫" "ꯄꯥꯕꯨꯡꯅ ꯃꯥꯒꯤ ꯑꯄꯥꯝꯕꯒꯤ ꯃꯥꯌꯣꯛꯇ ꯏꯆꯦꯅ ꯇꯧꯈꯤꯕꯁꯤꯗ ꯑꯗꯨꯛ ꯁꯥꯎꯖꯕꯅꯤ꯫ ꯈꯔ ꯂꯩꯔꯒ ꯑꯗꯨꯝ ꯐꯔꯛꯀꯅꯤꯁꯦ꯫" ꯁꯅꯥꯇꯣꯝꯕꯤ ꯀꯞꯄ ꯇꯣꯛꯇꯨꯅ, "ꯅꯠꯇꯦ ꯏꯕꯦꯝꯃ, ꯅꯨꯄꯥ ꯃꯌꯨꯝꯒꯤ ꯃꯤꯕꯨ ꯄꯥꯎ ꯍꯥꯏꯗꯣꯛꯄ ꯂꯥꯛꯈ꯭ꯔꯕ꯭ꯔꯣ?" "ꯍꯧꯖꯤꯛ ꯐꯥꯎꯕꯒꯤꯗꯤ ꯂꯥꯛꯇ꯭ꯔꯤ ꯏꯃꯥ꯫" "ꯍꯩ, ꯆꯥ ꯀꯥꯏꯗꯤ ꯐꯖꯅ ꯂꯣꯜꯂꯨ꯫ ꯆꯥꯅ ꯊꯛꯅꯕ ꯀꯔꯤꯅꯣ ꯑꯃ ꯌꯥꯎꯍꯜꯂꯨꯀꯣ꯫" "ꯍꯣꯏ ꯏꯃꯥ, ꯑꯗꯨꯒꯤꯗꯤ ꯑꯩꯅ ꯂꯣꯏꯅ ꯊꯧꯔꯥꯡ ꯇꯧꯗꯨꯅ ꯂꯩꯔꯕꯅꯤ꯫" ꯃꯄꯥꯜꯗꯅꯤ꯫ ꯀꯨꯟꯖꯣꯅ ꯇꯣꯃꯥꯜꯕꯨ ꯌꯦꯡꯗꯨꯅ ꯍꯥꯏ, "ꯏꯕꯨꯡꯉꯣ, ꯅꯨꯄꯥ ꯃꯌꯨꯝꯒꯤ ꯃꯤꯒ ꯄꯥꯎ ꯐꯥꯎꯅꯕ꯭ꯔꯥ? ꯅꯨꯃꯤꯠꯄꯨ ꯑꯥ ꯌꯧꯔꯝꯂꯅꯤ꯫ ꯄꯥꯎ ꯍꯥꯏꯗꯣꯛꯄ ꯍꯧꯖꯤꯛ ꯐꯥꯎꯕ ꯂꯥꯛꯇ꯭ꯔꯤꯕ ꯑꯁꯤꯕꯨ?" ꯇꯣꯃꯥꯜꯅ ꯈꯔ ꯁꯥꯎꯅ, "ꯀꯅꯥꯒꯤ ꯄꯥꯎ ꯍꯥꯏꯗꯣꯛꯄꯅꯣ ꯃꯥꯃ?" "ꯏꯍꯦ, ꯀꯔꯤꯅꯣꯅꯦ ꯅꯪꯅ ꯉꯥꯡꯂꯤꯕ ꯑꯗꯨꯕꯣ? ꯅꯆꯥꯅꯨꯄꯤ ꯑꯍꯜ ꯏꯕꯦꯝꯃ ꯂꯩꯁꯅꯥꯗꯨ ꯉꯔꯥꯡ ꯆꯦꯟꯈ꯭ꯔꯦ ꯍꯥꯏꯔꯤꯕ ꯑꯁꯤꯗꯤ?" "ꯃꯥꯃ, ꯉꯔꯥꯡ ꯍꯥꯏꯕ ꯅꯨꯃꯤꯠ ꯑꯗꯨꯗꯒꯤ ꯃꯍꯥꯛ ꯑꯩꯒꯤ ꯏꯆꯥ ꯅꯠꯇ꯭ꯔꯕꯅꯤ꯫ ꯃꯥꯒ ꯃꯤꯂꯞ ꯀꯦꯠꯄꯤ ꯏꯆꯥ ꯑꯃꯠꯇ ꯑꯩꯒꯤ ꯂꯩꯇꯦ꯫" "ꯏꯕꯨꯡꯉꯣ, ꯀꯩꯅꯣꯅꯦ ꯅꯪꯕꯣ? ꯃꯍꯥꯛꯇꯨ ꯅꯆꯥꯅꯨꯄꯤꯅꯤꯅꯦ꯫" "ꯍꯥꯟꯅ ꯑꯣꯏꯔꯝꯕꯗꯤ ꯌꯥꯏ, ꯑꯗꯨꯕꯨ ꯍꯧꯖꯤꯛꯇꯤ ꯃꯍꯥꯛ ꯑꯩꯒꯤ ꯏꯆꯥ ꯅꯠꯇ꯭ꯔꯦ꯫" "ꯍꯩ, ꯋꯥꯆꯣꯏ ꯉꯥꯡꯒꯅꯨ꯫ ꯍꯧꯖꯤꯛꯄꯨ ꯅꯪꯅ ꯃꯥꯕꯨ ꯅꯆꯥ ꯅꯠꯇꯦ ꯍꯥꯏꯅ ꯍꯥꯏꯔꯒ ꯍꯦꯛꯇ ꯌꯥꯔꯗ꯭ꯔꯣ? ꯍꯥ? ꯍꯥꯏꯕ ꯏꯟꯗꯕꯤ ꯃꯥꯕꯨ ꯑꯩꯒꯤ ꯏꯆꯥꯅꯦ ꯍꯥꯏꯗꯨꯅ ꯑꯩꯅ ꯅꯥꯎꯀꯣꯟꯗꯨꯅ ꯊꯝꯒꯗꯕ ꯅꯠꯇꯦ꯫ ꯃꯥꯃ, ꯄꯥꯎ ꯍꯥꯏꯗꯣꯛꯄꯅꯦ ꯍꯥꯏꯗꯨꯅ ꯅꯨꯄꯥ ꯃꯌꯨꯝꯗꯒꯤ ꯃꯤꯒ ꯂꯥꯛꯂꯕꯁꯨ ꯑꯩꯅ ꯐꯨꯔꯒ ꯂꯣꯏꯅ ꯊꯥꯒꯅꯤ꯫ ꯃꯍꯥꯛ ꯉꯁꯤ ꯍꯥꯏꯕ ꯅꯨꯃꯤꯠ ꯑꯁꯤꯗꯒꯤ ꯑꯩꯒꯤ ꯏꯆꯥ ꯅꯠꯇ꯭ꯔꯕꯅꯤ꯫ ꯄꯨꯟꯁꯤꯒꯤ ꯑꯣꯏꯅ ꯃꯥꯕꯨ ꯑꯩꯅ ꯏꯟꯊꯣꯛꯂꯕꯅꯤ꯫" "ꯍꯩ ꯇꯣꯃꯥꯜ, ꯑꯁꯥꯎꯕꯅ ꯃꯥꯡ ꯊꯥꯔꯒ ꯐꯤꯔꯦꯞ ꯑꯃꯠꯇ ꯂꯦꯞꯀꯅꯨ꯫ ꯃꯗꯨꯅꯅꯦ, ꯍꯌꯦꯡ ꯇꯨꯡꯗ ꯊꯃꯣꯏꯗ ꯃꯩꯆꯥꯛ ꯍꯦꯟꯅ ꯐꯪꯂꯛꯄ ꯍꯥꯏꯕꯗꯨ ꯑꯣꯏꯒꯅꯤ꯫ ꯇꯞꯊꯧ, ꯐꯤꯡꯒꯠꯀꯅꯨ꯫ ꯑꯁꯤꯡꯕ ꯃꯤꯗꯤ ꯈꯛ ꯁꯥꯎꯒꯟꯗꯕꯅꯤ꯫ ꯋꯥꯈꯜ ꯍꯥꯟꯅ ꯈꯟꯕꯅꯤ꯫ ꯇꯞꯊꯈꯣ꯫ ꯅꯪꯒꯤ ꯃꯥꯃꯒ ꯋꯥꯔꯤ ꯃꯨꯟꯅ ꯁꯥꯟꯅꯈꯤꯁꯤ꯫" ꯁꯅꯥꯇꯣꯝꯕꯤꯁꯨ ꯏꯃꯨꯡꯗꯒꯤ ꯊꯣꯛꯂꯛꯇꯨꯅ ꯃꯇꯥꯏ ꯑꯣꯏꯔꯞꯅ ꯂꯦꯞꯇꯨꯅ ꯇꯨꯃꯤꯟꯅ ꯌꯦꯡꯗꯨꯅ ꯂꯩ꯫ ꯇꯣꯃꯥꯜꯅ ꯈꯨꯝꯃꯤ, "ꯑꯄꯪꯕꯅꯦ ꯍꯥꯏꯔꯕꯁꯨ ꯍꯥꯏꯕ ꯏꯟꯗꯕꯤ ꯃꯥꯕꯨ ꯏꯆꯥꯅꯤ ꯍꯥꯏꯅ ꯑꯩꯅ ꯅꯥꯎꯀꯣꯜꯂꯣꯏ꯫ ꯆꯥꯎꯔꯦ ꯁꯥꯡꯂꯦ ꯍꯥꯏꯗꯨꯅ ꯃꯥꯕꯨ ꯄꯣꯛꯂꯤꯕ ꯃꯃꯥ ꯃꯄꯥ ꯑꯩꯈꯣꯏꯒꯤ ꯃꯥꯌꯣꯛꯇ ꯂꯦꯞꯄ ꯉꯝꯕ, ꯊꯕꯛ ꯇꯧꯕ ꯉꯝꯕ ꯃꯥꯕꯨ ꯏꯆꯥꯅꯦ ꯍꯥꯏꯕꯒꯤ ꯃꯤꯅꯨꯡꯁꯤ ꯃꯆꯦꯠ ꯑꯃꯠꯇ ꯑꯩꯅ ꯄꯤꯒꯗꯕ ꯅꯠꯇꯦ꯫ ꯍꯥꯏꯔꯤꯕ ꯑꯁꯤꯅꯤ, ꯃꯥꯕꯨ ꯃꯄꯣꯛ ꯑꯁꯤꯃꯒꯤ ꯑꯣꯏꯅ ꯑꯩꯅ ꯏꯟꯊꯣꯛꯂꯕꯅꯤ꯫ ꯃꯁꯤ ꯑꯩꯒꯤ ꯂꯦꯡꯗ꯭ꯔꯕ ꯋꯥꯁꯛꯅꯤ꯫" ꯇꯣꯃꯥꯜ꯫ ꯁꯣꯝꯗꯅꯤ ꯂꯦꯞꯂꯤꯕ ꯃꯆꯥꯅꯨꯄꯥ ꯅꯤꯡꯊꯦꯝꯕꯨ ꯀꯦꯁꯣꯅ ꯃꯔꯦꯡ ꯆꯨꯝ ꯑꯗꯨꯗ ꯇꯥꯞ ꯄꯥꯏꯗꯨꯅ ꯁꯨꯃꯥꯡ ꯇꯝꯅ ꯏꯟꯊꯩ꯫ ꯅꯤꯡꯊꯦꯝ ꯁꯨꯃꯥꯡꯗ ꯇꯥꯏ꯫ ꯀꯦꯁꯣꯅ ꯃꯈꯨꯠ ꯈꯨꯗꯣꯝꯕꯤ ꯑꯗꯨꯒ ꯂꯣꯏꯅꯅ ꯍꯥꯏꯔꯛꯏ, "ꯍꯣꯏ, ꯆꯠꯈ꯭ꯔꯣ ꯆꯠꯂꯣ꯫ ꯑꯩꯒꯤ ꯃꯤꯠꯃꯥꯡ ꯑꯁꯤꯗ ꯀꯨꯏꯅ ꯂꯩꯔꯅꯨ꯫ ꯅꯪꯕꯨ ꯄꯣꯛꯂꯤꯕ ꯅꯄꯥ ꯑꯩꯅ ꯍꯥꯏꯕ ꯋꯥ ꯐꯥꯎ ꯏꯟꯗꯕ ꯅꯪꯗꯤ ꯑꯩꯒꯤ ꯏꯆꯥ ꯅꯠꯇꯦ꯫ ꯌꯨꯝ ꯑꯁꯤꯗ ꯁꯩꯗꯥꯡꯂꯝꯕ ꯃꯤꯁꯛꯅꯤ ꯅꯍꯥꯛꯇꯤ꯫ ꯃꯐꯝ ꯑꯁꯤꯗ ꯑꯃꯨꯛ ꯍꯟꯅ ꯈꯣꯡꯒꯨꯜ ꯇꯥꯔꯛꯀꯅꯨ꯫" ꯀꯦꯁꯣꯒꯤ ꯂꯣꯏꯅꯕꯤ ꯂꯩꯃꯍꯜꯅ, "ꯃꯈꯣꯏ ꯄꯥꯕꯨꯡ, ꯃꯍꯥꯛ ꯑꯁꯤ ꯅꯆꯥꯅꯤ꯫ ꯅꯆꯥ ꯑꯃꯗꯕꯨ ꯑꯗꯨꯒꯨꯝꯕ ꯋꯥꯍꯩ ꯁꯤꯖꯤꯟꯅꯗꯨꯅ ꯍꯥꯏꯕ ꯍꯧꯅꯕ꯭ꯔꯥ?" "ꯍꯣꯏ, ꯅꯪ ꯇꯨꯃꯤꯟꯅ ꯂꯩꯌꯨ꯫ ꯉꯁꯤ ꯍꯥꯏꯕ ꯅꯨꯃꯤꯠ ꯑꯁꯤꯗꯒꯤ ꯌꯨꯝ ꯑꯁꯤꯗ ꯃꯍꯥꯛ ꯈꯣꯡꯒꯨꯜ ꯇꯥꯔꯛꯄ ꯌꯥꯔꯣꯏ꯫ ꯅꯪꯅꯁꯨ ꯃꯥꯕꯨ ꯅꯆꯥꯅꯤ ꯍꯥꯏꯅ ꯈꯟꯕ ꯌꯥꯔꯣꯏ꯫ ꯃꯄꯣꯛ ꯑꯁꯤꯃꯒꯤ ꯁꯤꯈ꯭ꯔꯕꯅꯤ ꯍꯥꯏꯅ ꯈꯟꯒꯗꯕꯅꯤ꯫ ꯃꯥꯒꯤꯗꯃꯛꯇ ꯃꯃꯤꯠꯇꯒꯤ ꯃꯄꯤ ꯏꯔꯥ ꯑꯃ ꯐꯥꯎꯕ ꯅꯪ ꯁꯤꯟꯊꯕ ꯌꯥꯔꯣꯏ꯫ ꯑꯩꯅ ꯍꯥꯏꯕ ꯋꯥ ꯄꯨꯝꯅꯃꯛ ꯅꯪ ꯏꯟꯒꯗꯕꯅꯤ꯫" "ꯃꯈꯣꯏ ꯄꯥꯕꯨꯡ, ꯃꯍꯥꯛ ꯑꯁꯤ ꯅꯪꯅ ꯃꯇꯝ ꯑꯃꯗ ꯁꯥꯒꯩ ꯑꯁꯤꯒꯤ ꯏꯍꯥꯟ ꯍꯥꯟꯅ ꯐꯪꯖꯕ ꯅꯆꯥ ꯄꯤꯕꯥꯅꯤ ꯍꯥꯏꯗꯨꯅ ꯍꯔꯥꯎꯅ ꯄꯝꯗꯨꯅ ꯅꯥꯎꯁꯨꯝ ꯏꯁꯩ ꯁꯛꯄꯤꯈꯤꯕ ꯅꯆꯥ ꯑꯗꯨꯅꯤꯅꯦ꯫" "ꯇꯥꯅꯤꯡꯗꯦ꯫ ꯑꯩ ꯋꯥ ꯑꯃꯠꯇ ꯇꯥꯅꯤꯡꯗꯦ꯫ ꯑꯩꯅ ꯍꯥꯏꯔꯤꯕ ꯋꯥ ꯑꯗꯨꯃꯛ ꯅꯪ ꯏꯟꯒꯗꯕꯅꯤ꯫ ꯆꯪꯉꯣ, ꯏꯃꯨꯡꯗ ꯆꯪꯉꯣ, ꯏꯃꯨꯡꯗ ꯆꯪꯉꯣ ꯍꯥꯏꯕꯅꯦ꯫" "ꯃꯈꯣꯏ ꯄꯥꯕꯨꯡ!" ꯂꯩꯃꯍꯜ ꯃꯊꯃꯣꯏ ꯀꯥꯏꯅ ꯀꯞꯂꯤ꯫ ꯅꯤꯡꯊꯦꯝꯒꯤ ꯅꯥꯀꯜꯗ ꯂꯩꯁꯅꯥꯁꯨ ꯂꯦꯞꯂꯤ꯫ ꯃꯄꯥ ꯑꯅꯤꯅ ꯌꯥꯅꯈꯤꯗꯕ, ꯌꯦꯛꯅꯈꯤꯕ ꯑꯗꯨꯅ ꯉꯁꯤꯗꯤ ꯃꯆꯥ ꯑꯣꯏꯕ ꯃꯈꯣꯏ ꯑꯅꯤꯒꯤ ꯃꯐꯝꯗ ꯑꯆꯧꯕ ꯑꯋꯥꯕꯒꯤ ꯃꯁꯛ ꯑꯃ ꯑꯣꯏꯔꯤ꯫ ꯅꯤꯡꯊꯦꯝꯅ, "ꯄꯥꯕꯨꯡ, ꯏꯟꯊꯣꯛꯄꯤꯔꯕ ꯅꯆꯥ ꯑꯩꯁꯦ ꯃꯄꯣꯛ ꯑꯁꯤꯃꯒꯤ ꯑꯣꯏꯅ ꯄꯥꯕꯨꯡꯒꯤ ꯁꯪꯒꯥꯏ ꯑꯁꯤꯗ ꯈꯣꯡꯒꯨꯜ ꯇꯥꯔꯛꯈꯤꯗꯕ ꯉꯝꯕ ꯑꯣꯏꯖꯒꯦ꯫ ꯃꯁꯤꯒꯤ ꯊꯧꯖꯥꯜ ꯑꯁꯤꯃꯇꯪꯗꯤ ꯄꯥꯕꯨꯡꯅ ꯄꯤꯅꯕꯤꯌꯨ꯫ ꯏꯃꯥ, ꯅꯆꯥ ꯑꯩꯒꯤꯗꯃꯛꯇ ꯃꯤꯠꯂꯨꯗꯒꯤ ꯄꯤꯔꯥꯡ ꯑꯃꯠꯇ ꯁꯤꯟꯊꯗꯅ ꯃꯄꯣꯛ ꯑꯁꯤꯃꯒꯤ ꯂꯦꯟꯕ ꯉꯝꯕ ꯑꯣꯏꯌꯨꯀꯣ꯫ ꯏꯟꯊꯣꯛꯂꯕ ꯃꯆꯥꯅꯤ꯫ ꯃꯐꯝ ꯑꯁꯤꯗ ꯑꯩꯒꯤ ꯍꯛ ꯑꯃꯠꯇ ꯂꯩꯇꯦ꯫ ꯑꯩꯒꯤꯗꯤ ꯊꯃꯣꯏꯒꯤ ꯑꯣꯏꯕ ꯑꯁꯦꯡꯕ ꯅꯨꯡꯁꯤꯕ ꯑꯗꯨꯅ ꯑꯊꯣꯏꯕꯅꯤ꯫ ꯑꯁꯦꯡꯕ ꯅꯨꯡꯁꯤꯕ ꯃꯥꯒꯤꯗꯃꯛ ꯊꯋꯥꯏ ꯑꯁꯤ ꯊꯥꯔꯕꯁꯨ ꯑꯩ ꯉꯝꯒꯅꯤ꯫ ꯏꯃꯥ, ꯄꯥꯕꯨꯡ, ꯅꯆꯥ ꯄꯨꯟꯁꯤꯒꯤ ꯑꯣꯏꯅ ꯆꯠꯂꯨꯈꯤꯒꯦ꯫" ꯑꯁꯤ ꯍꯥꯏꯔꯝꯗꯨꯅ ꯂꯦꯞꯂꯤꯕ ꯂꯩꯁꯅꯥꯒꯤ ꯃꯈꯨꯠ ꯄꯥꯏꯗꯨꯅ ꯊꯣꯡꯒꯥꯜ ꯇꯝꯅ ꯊꯣꯛꯈꯤ꯫ ꯀꯦꯁꯣꯗꯤ ꯏꯃꯨꯡꯗ ꯆꯪꯈ꯭ꯔꯦ꯫ ꯂꯩꯃꯍꯜ ꯃꯆꯥꯅꯨꯄꯥꯅ ꯊꯣꯛꯈꯤꯕ ꯑꯗꯨꯕꯨ ꯈꯥꯝꯖꯕꯗꯤ ꯉꯝꯗ, ꯃꯤꯠꯂꯨꯗꯒꯤ ꯂꯣꯏꯕ ꯅꯥꯏꯗꯕ ꯄꯤꯔꯥꯡ ꯀꯌꯥ ꯑꯃ ꯁꯤꯟꯊꯗꯨꯅ ꯌꯦꯡꯖꯩ꯫ ꯃꯃꯥ ꯑꯣꯏꯕꯤ ꯃꯥꯒꯤ ꯊꯃꯣꯏꯗꯨ ꯄꯨꯉꯝꯗꯦ꯫ "ꯏꯃꯥꯒꯤ ꯏꯕꯨꯡꯉꯣ, ꯏꯃꯥꯅ ꯏꯆꯥꯕꯨ ꯁꯪꯖꯐꯝ ꯄꯤꯕ ꯉꯝꯗ꯭ꯔꯦ꯫ ꯅꯀꯣꯛ ꯐꯥꯎꯕ ꯆꯤꯛꯇꯅ ꯏꯆꯥ ꯂꯩꯕ ꯑꯣꯏꯌꯨꯀꯣ꯫ ꯏꯃꯥꯗꯤ ꯏꯆꯥꯕꯨ ꯎꯕ ꯐꯪꯗ ꯃꯄꯣꯛ ꯑꯁꯤꯃꯒꯤ ꯅꯤꯡꯕ ꯀꯥꯏꯅ ꯂꯦꯟꯕ ꯇꯥꯔꯦ, ꯏꯃꯥꯒꯤ ꯏꯕꯨꯡꯉꯣ꯫" ꯑꯁꯨꯝꯅ ꯏꯃꯨꯡ ꯑꯅꯤꯅ ꯃꯆꯥ ꯄꯤꯕ ꯑꯃꯗꯤ ꯃꯆꯥ ꯅꯤꯉꯣꯜꯕꯨ ꯏꯟꯊꯣꯛꯈꯤ꯫ ꯊꯥ 2ꯒꯤ ꯃꯇꯨꯡꯅꯤ꯫ ꯌꯨꯝ ꯃꯆꯥ ꯑꯃꯗꯅꯤ꯫ ꯃꯐꯝ ꯑꯁꯤꯗ ꯅꯤꯡꯊꯦꯝꯒ ꯂꯩꯁꯅꯥꯒ ꯃꯈꯣꯏ ꯑꯅꯤ ꯂꯩꯔꯛꯂꯤ꯫ ꯁꯪꯖꯐꯝ ꯂꯧꯗꯨꯅ ꯂꯩꯔꯛꯄꯅꯤ꯫ ꯅꯤꯡꯊꯦꯝꯅ ꯅꯨꯃꯤꯠ ꯈꯨꯗꯤꯡꯒꯤ ꯊꯕꯛ ꯁꯨꯗꯨꯅ ꯁꯦꯜ ꯇꯥꯜꯂꯤ꯫ ꯑꯗꯨꯒ ꯑꯃꯅ ꯂꯩꯁꯅꯥ ꯃꯍꯥꯛ ꯊꯥ ꯂꯦꯞꯂꯤ꯫ ꯃꯆꯥ ꯑꯃ ꯐꯪꯂꯒꯅꯤ ꯍꯥꯏꯕꯒꯤ ꯋꯥꯈꯜꯗ ꯃꯈꯣꯏ ꯑꯅꯤ ꯌꯥꯝꯅ ꯅꯨꯡꯉꯥꯏꯅ ꯂꯩꯖꯩ꯫ ꯂꯩꯁꯅꯥꯅ ꯆꯥꯛ ꯆꯥꯔꯤꯕ ꯃꯄꯨꯔꯣꯏꯕꯗ ꯌꯦꯡꯗꯨꯅ ꯍꯥꯏ, "ꯆꯥꯛꯇꯣ ꯆꯥꯕꯤꯔꯣ꯫ ꯀꯔꯤꯒꯤꯅꯣ ꯆꯥꯛ ꯆꯥꯕꯗꯨ ꯂꯦꯞꯂꯒ ꯑꯩꯉꯣꯟꯗ ꯃꯨꯟꯅ ꯌꯦꯡꯗꯨꯅ ꯂꯩꯕꯤꯔꯤꯕꯗꯨꯕꯣ? ꯆꯥꯕꯤꯔꯣ ꯄꯨꯛ ꯊꯟꯅꯕ꯫ ꯄꯨꯛ ꯊꯟꯗ꯭ꯔꯕꯗꯤ ꯍꯣꯔꯦꯟ ꯊꯕꯛ ꯁꯨꯕꯗ ꯋꯥꯔꯛꯀꯅꯤ꯫ ꯅꯠꯇꯦ, ꯑꯩꯅ ꯊꯣꯡꯂꯤꯕ ꯏꯟꯁꯥꯡ ꯑꯁꯤꯕꯨ ꯍꯥꯎꯇ꯭ꯔꯕ꯭ꯔꯣ? ꯆꯥꯕ ꯌꯥꯗ꯭ꯔꯕ꯭ꯔꯣ? ꯑꯗꯨꯕꯨꯗꯤ ꯑꯍꯥꯎꯕ ꯏꯟꯁꯥꯡ ꯅꯠꯇꯦ, ꯑꯔꯩꯕ ꯑꯃ ꯍꯦꯛꯇ ꯊꯣꯡꯖꯤꯟꯕꯅꯤ꯫" "ꯑꯉꯥꯎꯕꯤ, ꯅꯪꯉꯣꯟꯗ ꯀꯅꯥꯅ ꯏꯟꯁꯥꯡꯁꯦ ꯍꯥꯎꯇꯦ ꯍꯥꯏꯅ ꯍꯥꯏꯔꯕ? ꯑꯁꯨꯛ ꯌꯥꯝꯅ ꯍꯥꯎꯔꯤꯕ ꯑꯁꯤꯗꯤ꯫ ꯑꯩꯗꯤ ꯅꯪꯒꯤ ꯐꯖꯕ ꯁꯛꯇꯝ ꯑꯁꯤꯗ ꯌꯦꯡꯖꯕꯅꯤ꯫" "ꯃꯇꯥꯡ ꯏꯆꯥ ꯆꯥꯗꯅ꯫ ꯆꯥꯛꯇꯣ ꯆꯥꯕꯤꯔꯣ꯫" "ꯆꯥꯛ ꯆꯥꯗ꯭ꯔꯕꯁꯨ ꯅꯪꯕꯨ ꯌꯦꯡꯖꯔꯗꯤ ꯊꯥ 1, 2, 3, ꯆꯍꯤ ꯀꯌꯥ ꯂꯩꯌꯣ ꯍꯥꯏꯔꯕꯁꯨ ꯑꯩ ꯉꯝꯒꯅꯤ꯫ ꯂꯩꯁꯅꯥ, ꯑꯩꯅ ꯅꯪꯕꯨ ꯑꯁꯨꯛ ꯌꯥꯝꯅ ꯅꯨꯡꯁꯤꯔꯤꯕꯁꯤ ꯀꯔꯤꯒꯤꯅꯣ? ꯑꯩꯇꯅ ꯅꯪꯒꯤ ꯅꯅꯤꯡ ꯊꯨꯡꯍꯟꯕ ꯉꯝꯗꯕꯇ ꯉꯥꯏꯔꯦ꯫ ꯅꯪꯁꯦ ꯑꯩꯉꯣꯟꯗ ꯂꯩꯕꯗꯒꯤ ꯅꯔꯥꯏꯕꯛ ꯊꯤꯕ ꯍꯥꯏꯕꯗꯨ ꯑꯣꯏꯔꯦꯀꯣ?" "ꯑꯗꯨꯝꯅ ꯍꯥꯏꯕꯤꯒꯅꯨꯕ, ꯑꯩ ꯇꯥꯕ ꯅꯨꯡꯉꯥꯏꯇꯦ꯫ ꯄꯨꯟꯁꯤ ꯑꯁꯦ ꯅꯪꯒꯤ ꯅꯀꯥꯗ ꯍꯤꯡꯖꯕ ꯐꯪꯕ ꯑꯁꯤꯅ ꯄꯣꯛꯄꯒꯤ ꯃꯍꯩ ꯌꯥꯜꯂꯦ ꯍꯥꯏꯅ ꯈꯟꯖꯔꯤꯕꯅꯤ꯫ ꯇꯥ ꯅꯤꯡꯊꯦꯝ, ꯑꯩꯕꯨ ꯃꯄꯣꯛ ꯑꯁꯤꯃꯒꯤ ꯊꯥꯗꯣꯛꯄꯤꯒꯅꯨꯀꯣ꯫ ꯅꯍꯥꯛ ꯌꯥꯎꯗꯅ ꯑꯩ ꯍꯤꯡꯕ ꯉꯝꯒꯅꯤ ꯅꯤꯡꯗꯦ꯫ ꯏꯃꯥ ꯄꯥꯕꯨꯡꯅ ꯑꯩꯕꯨ ꯃꯄꯣꯛ ꯑꯁꯤꯃꯒꯤ ꯏꯟꯊꯣꯛꯂꯕꯁꯨ, ꯅꯪꯅꯕꯨ ꯑꯩꯇꯒꯤ ꯑꯣꯏꯅ ꯂꯦꯡꯗ ꯂꯩꯕꯤꯔꯕꯗꯤ ꯑꯩ ꯑꯋꯥꯕ ꯄꯨꯝꯕ ꯃꯥꯌꯣꯛꯅꯖꯒꯦ꯫" "ꯑꯩ ꯂꯩꯔꯤꯉꯩꯗ ꯅꯪꯅ ꯀꯔꯤꯒꯤ ꯑꯋꯥꯕ ꯃꯥꯌꯣꯛꯅꯗꯣꯏꯕ? ꯑꯩ ꯂꯩꯔꯤꯕꯁꯤꯗꯤ꯫" "ꯌꯥꯔꯦꯁꯦ, ꯄꯨꯡꯕꯨ ꯑꯥ ꯌꯧꯔꯝꯂꯅꯤ꯫ ꯆꯥꯛ ꯆꯥꯔꯤꯅꯦ ꯇꯧꯔꯤꯁꯦ꯫ ꯃꯐꯝ ꯃꯔꯥꯡꯒ ꯑꯃꯠꯇ ꯈꯪꯗ꯭ꯔꯦ꯫ ꯄꯨꯈꯝꯗ ꯌꯥꯎꯔꯤꯕ ꯆꯥꯛ ꯈꯔꯁꯦ ꯉꯝꯁꯤꯟꯕꯤꯔꯣ꯫" "ꯑꯩ ꯑꯣꯛꯂꯦ, ꯄꯨꯛ ꯊꯜꯂꯦ꯫ ꯑꯩ ꯍꯧꯒꯠꯂꯒꯦ꯫" "ꯌꯥꯝꯕꯁꯨ ꯅꯠꯇ꯭ꯔꯕꯁꯤꯗꯤ꯫" "ꯑꯩ ꯑꯣꯛꯂꯦ ꯍꯥꯏꯕ꯫ ꯍꯣꯔꯦꯟ ꯅꯪ ꯆꯔꯥ ꯋꯥꯅꯕ ꯊꯝꯖꯔꯣ꯫" ꯅꯥꯀꯜꯗ ꯂꯩꯔꯤꯕ ꯀꯣꯝꯄꯥꯛ ꯑꯗꯨꯗ ꯃꯈꯨꯠ ꯍꯥꯝꯗꯣꯛꯏ꯫ ꯂꯩꯁꯅꯥꯅ ꯐꯗꯤꯁꯤꯗ ꯂꯩꯔꯦ ꯂꯧꯗꯨꯅ ꯃꯈꯨꯠꯇꯨ ꯇꯩꯊꯣꯛ ꯇꯩꯊꯣꯛꯅ, "ꯑꯗꯨꯗꯤ ꯑꯩ ꯆꯠꯂꯒꯦ꯫ ꯉꯁꯤꯗꯤ ꯊꯕꯛꯁꯨ ꯌꯥꯝꯅ ꯂꯩꯍꯧꯕꯅꯤ ꯇꯧꯔꯤꯁꯦ꯫" "ꯊꯕꯛ ꯇꯧꯕꯗ ꯐꯖ ꯐꯖꯅ ꯇꯧꯕꯤꯌꯨꯀꯣ꯫ ꯃꯤꯅ ꯋꯥ ꯉꯥꯡꯒꯗꯕ ꯃꯑꯣꯡꯗꯤ ꯇꯧꯕꯤꯒꯅꯨ꯫" "ꯍꯣꯏꯗ, ꯇꯧꯔꯣꯏꯗ꯫ ꯑꯕꯨꯡꯉꯣ ꯃꯃꯥꯅ ꯍꯥꯏꯕ ꯂꯣꯏꯅ ꯏꯟꯗꯣꯏꯅꯤ꯫" "ꯌꯥꯔꯦꯁꯦ, ꯆꯠꯄꯤꯔꯣ꯫" "ꯑꯩꯁꯦ ꯉꯥ ꯑꯃꯇꯪ ꯂꯩꯔꯒ ꯅꯪꯕꯨ ꯄꯤꯖꯒꯦ ꯍꯥꯏꯅ ꯈꯟꯕꯅꯤ꯫ ꯉꯁꯤꯁꯨ ꯐꯔꯛ ꯇꯥꯗꯧ ꯃꯥꯜꯂꯤ ꯇꯧꯔꯤꯁꯤ꯫" "ꯀꯔꯤꯒꯤ ꯉꯥꯅꯣ? ꯑꯩ ꯆꯥꯖꯅꯤꯡꯗꯦ꯫ ꯍꯤꯡꯅꯕꯇ ꯆꯥꯁꯤ, ꯑꯔꯦꯝꯕꯗ ꯁꯦꯜ ꯇꯤꯡꯍꯟꯒꯨꯝꯁꯤ꯫ ꯃꯇꯝ ꯈꯔꯗꯤ ꯑꯩꯈꯣꯏ ꯈꯥꯡꯕ ꯀꯟꯁꯤ꯫" "ꯃꯗꯨ ꯍꯦꯛꯇ ꯌꯥꯕ꯭ꯔꯥꯗ? ꯅꯪꯅ ꯍꯧꯖꯤꯛ ꯑꯣꯏꯔꯤꯕ ꯐꯤꯕꯝ ꯑꯁꯤꯗꯗꯤ ꯃꯆꯤ ꯑꯣꯏꯕ ꯆꯤꯟꯖꯥꯛ ꯉꯥꯛꯇ ꯆꯥꯗꯨꯅ ꯂꯩꯒꯗꯕꯅꯤ꯫ ꯑꯩꯇꯅ ꯅꯪꯒꯤ ꯅꯅꯤꯡ ꯊꯨꯡꯍꯟꯕ ꯉꯝꯗꯕꯅꯤ꯫ ꯉꯁꯤꯁꯦ ꯊꯕꯛ ꯁꯨꯕꯒꯤ ꯁꯦꯜ ꯈꯔꯗꯤ ꯐꯪꯕ ꯌꯥꯏ ꯍꯥꯏꯅ ꯊꯥꯖꯩ꯫ ꯃꯁꯤ ꯐꯪꯂꯕꯗꯤ ꯅꯪꯒꯤ ꯐꯤ ꯑꯃꯠꯇꯒ ꯐꯅꯦꯛ ꯑꯃꯠꯇꯒꯁꯨ ꯂꯩꯒꯦ ꯍꯥꯏꯅ ꯑꯩ ꯈꯜꯂꯤꯕꯅꯤ꯫" "ꯑꯩ ꯑꯃꯠꯇ ꯄꯥꯝꯖꯗꯦꯕ꯫ ꯑꯩꯒꯤꯁꯨ ꯂꯩꯔꯤꯕ ꯑꯁꯤꯗꯤ꯫" "ꯍꯣ, ꯅꯪꯒꯤ ꯂꯩꯔꯤꯕ ꯑꯁꯤꯅ ꯑꯃꯟꯕ ꯉꯥꯛꯇꯅꯤꯗꯅ꯫" "ꯆꯞ ꯃꯥꯟꯅꯩꯁꯦ꯫ ꯑꯩ ꯀꯩꯁꯨ ꯑꯍꯟꯕ ꯀꯥꯏꯗꯣ ꯁꯦꯠꯆꯅꯤꯡꯗꯦ꯫ ꯄꯨꯡ ꯊꯦꯡꯂꯦꯗꯤ ꯍꯥꯏ, ꯋꯥꯗꯤ ꯑꯗꯨꯝ ꯉꯥꯡꯂꯒ ꯂꯩ꯫ ꯊꯦꯡꯕ ꯇꯥꯔꯦ, ꯆꯠꯂꯣ꯫" ꯃꯁꯤꯗ ꯅꯤꯡꯊꯦꯝꯅ ꯅꯣꯛꯐꯦꯠ ꯇꯧꯅ, "ꯅꯅꯥꯛꯇꯒꯤ ꯃꯆꯤ ꯑꯃꯠꯇ ꯆꯠꯊꯣꯛꯅꯤꯡꯗꯕꯁꯤꯗ ꯏꯈꯣꯡ ꯑꯁꯦ ꯍꯦꯛ ꯊꯥꯡꯗꯨꯅ ꯆꯠꯄ ꯉꯝꯗ꯭ꯔꯦꯗꯣ꯫" "ꯃꯇꯥꯡ ꯆꯥꯗꯅ ꯃꯤꯂꯩ ꯂꯥꯡꯅꯨ꯫ ꯑꯩꯁꯨ ꯏꯃꯨꯡꯒꯤ ꯊꯕꯛ ꯈꯔ ꯂꯣꯏꯁꯤꯜꯍꯧꯒꯦ꯫" "ꯑꯁꯦꯡꯕꯅꯤ, ꯅꯪꯕꯨ ꯊꯥꯗꯣꯛꯇꯨꯅ ꯑꯩ ꯃꯤꯀꯨꯞ ꯑꯃꯠꯇ ꯆꯠꯊꯣꯛꯅꯤꯡꯗꯦ꯫ ꯃꯤꯀꯨꯞ ꯈꯨꯗꯤꯡ ꯅꯅꯥꯛꯇ ꯁꯨꯝ ꯂꯩꯅꯤꯡꯉꯤ ꯑꯩ꯫" "ꯍꯣ, ꯏꯅꯥꯛꯇ ꯂꯦꯡꯗ ꯂꯩꯔꯤꯉꯩ ꯆꯔꯥ ꯍꯦꯟꯅꯤ ꯍꯥꯏꯕꯗꯤ ꯈꯜꯂꯨꯅꯨ꯫ ꯁꯦꯜꯅ ꯃꯔꯨꯅꯤ꯫ ꯁꯦ, ꯆꯠꯂꯣ ꯌꯥꯔꯦꯕ꯫" "ꯂꯩꯁꯅꯥ, ꯌꯨꯝ ꯑꯁꯤꯗ ꯅꯪ ꯅꯊꯟꯗ ꯊꯝꯂꯝꯂꯒ ꯑꯩꯅ ꯑꯁꯨꯝꯅ ꯊꯥꯞꯅ ꯊꯕꯛ ꯁꯨꯕ ꯆꯠꯄꯁꯦ ꯑꯩ ꯆꯠꯇꯤ ꯆꯠꯅꯤꯡꯗꯕꯅꯤ꯫ ꯑꯗꯨꯕꯨ ꯃꯇꯥꯡꯅ ꯌꯥꯗ꯭ꯔꯦ꯫ ꯑꯩꯅ ꯍꯧꯖꯤꯛ ꯁꯨꯔꯤꯕ ꯊꯕꯛ ꯑꯁꯦ ꯍꯦꯛ ꯂꯣꯏꯕꯒ ꯑꯅꯛꯄꯗ ꯀꯔꯤ ꯊꯕꯛ ꯌꯥꯎꯕ ꯌꯥꯕꯒꯦ ꯍꯥꯏꯕꯗꯣ ꯊꯤꯔꯒꯦ꯫ ꯑꯩꯅ ꯊꯕꯛ ꯁꯨꯕꯅꯦ ꯍꯥꯏꯗꯨꯅ ꯁꯨꯝꯃꯩꯀꯥꯟꯗ ꯆꯠꯈ꯭ꯔꯅꯤ, ꯑꯗꯨꯒ ꯍꯣꯔꯦꯟ ꯅꯨꯃꯤꯠ ꯇꯥꯔꯝꯗꯥꯏꯗ ꯍꯜꯂꯛꯂꯅꯤ꯫ ꯌꯨꯝ ꯑꯁꯤꯗ ꯅꯪ ꯅꯊꯟꯇꯅꯤ ꯂꯩꯍꯧꯗꯣꯏꯕ꯫ ꯅꯪꯒꯤ ꯍꯧꯖꯤꯛ ꯑꯣꯏꯔꯤꯕ ꯐꯤꯕꯝ ꯑꯁꯤꯗ ꯅꯪꯕꯨ ꯌꯨꯝ ꯑꯁꯤꯗ ꯅꯊꯟꯇ ꯊꯝꯂꯝꯂꯒ ꯑꯩꯅ ꯆꯠꯊꯣꯛꯄ ꯍꯥꯏꯕ ꯑꯁꯤꯗ ꯑꯩ ꯇꯁꯦꯡꯅ ꯄꯥꯈꯠꯂꯦ꯫ ꯊꯣꯏꯅꯁꯨ ꯈꯟꯖꯤꯟꯕꯤꯅꯨ, ꯀꯩꯗꯧꯒꯦ? ꯌꯨꯝꯊꯪꯅꯕꯗ ꯏꯅꯦꯈꯣꯏ, ꯏꯟꯗꯣꯝꯆꯥꯈꯣꯏꯁꯨ ꯂꯩꯔꯤ꯫ ꯑꯩ ꯀꯩꯁꯨ ꯇꯧꯔꯣꯏꯌꯦ꯫ ꯑꯩꯒꯤ ꯋꯥꯗꯤ ꯃꯇꯝ ꯆꯥꯅ ꯌꯨꯝꯗ ꯍꯟꯕꯤꯔꯛꯑꯣ ꯑꯁꯤꯇꯅꯤ꯫ ꯅꯪꯕꯨ ꯍꯜꯂꯛꯄꯅꯦ ꯑꯩꯅ ꯈꯧꯔꯥꯡꯅ ꯉꯥꯏꯔꯝꯗꯣꯏꯁꯦ꯫ ꯐꯔꯦ, ꯑꯩ ꯆꯠꯂꯒꯦ꯫ ꯅꯪ ꯐꯖꯅ ꯂꯩꯔꯝꯃꯨꯀꯣ꯫ ꯍꯣꯏ, ꯆꯠꯄꯤꯔꯣ꯫ ꯅꯤꯡꯊꯦꯝ ꯊꯣꯛꯈ꯭ꯔꯦ꯫ ꯂꯩꯁꯅꯥ ꯃꯄꯨꯔꯣꯏꯕꯅ ꯆꯠꯈꯤꯕ ꯑꯗꯨꯕꯨ ꯌꯦꯡꯗꯨꯅ ꯂꯦꯞꯇꯨꯅ ꯂꯩꯍꯧꯏ꯫ ꯅꯤꯡꯊꯦꯝꯅ ꯃꯥꯒꯤ ꯃꯅꯥꯛꯇ ꯂꯩꯔꯤꯕ ꯃꯈꯩꯗꯤ ꯃꯥꯒꯤ ꯄꯨꯟꯁꯤꯗ ꯀꯔꯤꯒꯨꯝꯕ ꯑꯁꯣꯛ ꯑꯄꯟ ꯑꯃꯠꯇ ꯅꯪꯂꯣꯏꯗꯕꯒꯨꯝ ꯃꯥꯒꯤ ꯃꯁꯥꯗ ꯐꯥꯎꯖꯩ꯫ ꯃꯥꯒꯤ ꯃꯤꯠꯃꯥꯡꯗꯒꯤ ꯈꯖꯤꯛ ꯍꯦꯛ ꯃꯄꯨꯔꯣꯏꯕꯅ ꯂꯥꯞꯈꯤꯕꯗ ꯃꯥꯒꯤ ꯊꯃꯣꯏ ꯇꯅꯤꯛꯏ꯫ ꯇꯁꯦꯡꯅ ꯌꯨꯝ ꯑꯁꯤꯗ ꯃꯍꯥꯛ ꯃꯊꯟꯇ ꯂꯩꯍꯧꯕ ꯑꯁꯤ ꯃꯍꯥꯛ ꯄꯥꯝꯕ ꯅꯠꯇꯦ꯫ ꯑꯗꯨꯕꯨ ꯊꯕꯛ ꯁꯨꯗꯨꯅ ꯁꯦꯜ ꯇꯥꯟꯗꯕꯗꯤ ꯌꯥꯗꯕꯅꯤꯅ ꯃꯗꯨ ꯄꯨꯝꯕ ꯃꯍꯥꯛ ꯃꯄꯨꯔꯣꯏꯕꯒꯤ ꯃꯐꯝꯗ ꯂꯣꯠꯁꯤꯜꯂꯤ꯫ ꯑꯃꯨꯛꯁꯨ ꯃꯥꯒꯤ ꯊꯃꯣꯏꯗꯨ ꯏꯟꯊꯣꯛꯄ ꯍꯥꯏꯕ ꯑꯁꯤꯅ ꯋꯥꯍꯜꯂꯤ꯫ ꯑꯍꯜ ꯃꯁꯦꯜ ꯌꯥꯅꯗꯦ ꯍꯥꯏꯕ ꯃꯍꯥꯛ ꯈꯪꯏ꯫ ꯃꯍꯥꯛꯅ ꯌꯨꯝꯗ ꯂꯩꯁꯥꯗꯨꯅ ꯂꯩꯔꯤꯉꯩ ꯃꯇꯝꯗꯁꯨ ꯃꯃꯥ ꯑꯃꯗꯤ ꯃꯄꯥꯅ ꯌꯥꯝꯅ ꯀꯟꯅ ꯊꯤꯡꯈꯤ꯫ ꯑꯗꯨꯕꯨ ꯊꯃꯣꯏꯒꯤ ꯑꯣꯏꯕ ꯑꯁꯦꯡꯕ ꯅꯨꯡꯁꯤꯕ ꯑꯗꯨꯒꯤ ꯃꯌꯥꯏꯅ ꯀꯟꯈꯤꯕꯅ ꯄꯨꯝꯅꯃꯛ ꯇꯨꯡꯑꯣꯏꯅꯔꯝꯂꯒ ꯅꯨꯡꯁꯤꯕ ꯃꯍꯥꯛꯀꯤ ꯃꯅꯥꯛꯇ ꯆꯠꯈꯤꯕꯅꯤ꯫ ꯂꯩꯁꯅꯥ ꯋꯥꯈꯜ ꯃꯈꯥ ꯈꯟꯊꯔꯨꯕ ꯇꯧꯗꯅ ꯆꯥꯛꯈꯨꯝꯗ ꯆꯥꯏꯔꯤꯕꯁꯤꯡ ꯑꯗꯨ ꯂꯣꯏꯁꯤꯟꯅꯕ ꯍꯣꯠꯅꯩ꯫ ꯁꯣꯝꯗꯅ ꯐꯝꯃꯦꯟ ꯐꯛ ꯃꯊꯛ ꯑꯗꯨꯗ ꯇꯣꯃꯥꯜ ꯍꯤꯞꯂꯤ꯫ ꯀꯥꯟꯊ ꯃꯆꯥ ꯑꯃꯁꯨ ꯐꯩꯖꯨꯞ ꯑꯣꯏꯅ ꯃꯁꯥꯗ ꯁꯨꯞꯂꯤ꯫ ꯅꯥꯀꯜꯗ ꯏꯁꯤꯡ ꯈꯨꯖꯥꯏ ꯑꯃꯒ ꯍꯤꯗꯥꯛ ꯂꯥꯡꯊꯛ ꯈꯔꯒ ꯂꯩꯔꯤ꯫ ꯅꯤꯅꯤ ꯍꯨꯝꯅꯤ ꯁꯨꯔꯦ ꯑꯁꯨꯝꯅ ꯃꯍꯥꯛꯅ ꯅꯥꯗꯨꯅ ꯂꯩꯔꯛꯄ꯫ ꯁꯅꯥꯇꯣꯝꯕꯤꯒ ꯃꯆꯥꯅꯨꯄꯤ ꯂꯥꯡꯂꯦꯟꯒꯅ ꯁꯦꯕꯥ ꯀꯟꯅ ꯇꯧꯔꯤ꯫ ꯑꯅꯥꯕ ꯑꯗꯨ ꯈꯔꯗꯤ ꯐꯒꯠꯂꯛꯄꯒꯨꯝ ꯇꯧꯔꯔꯤ꯫ ꯁꯅꯥꯇꯣꯝꯕꯤꯅ ꯅꯥꯀꯜ ꯑꯗꯨꯗ ꯐꯝꯊꯗꯨꯅ, "ꯃꯈꯣꯏ ꯄꯥꯕꯨꯡ, ꯆꯝꯐꯨꯠ ꯈꯔ ꯆꯥꯁꯤꯁꯤ꯫ ꯍꯛꯆꯥꯡ ꯈꯔ ꯈꯔ ꯀꯟꯈꯠꯂꯛꯏꯉꯩꯁꯤꯗ ꯀꯔꯤ ꯀꯔꯤꯅꯣ ꯈꯔ ꯆꯥꯁꯤꯜꯍꯧꯁꯤ" ꯍꯥꯏꯗꯨꯅ ꯆꯝꯐꯨꯠ ꯈꯔ ꯃꯄꯨꯔꯣꯏꯕꯗ ꯏꯟꯗꯨꯅ ꯄꯤꯖꯩ꯫ ꯇꯥꯂꯛ ꯑꯁꯤꯗ ꯁꯅꯥꯇꯣꯝꯕꯤꯅ ꯃꯄꯨꯔꯣꯏꯕꯗ ꯑꯁꯨꯝꯅ ꯋꯥ ꯑꯃ ꯍꯥꯏ꯫ ꯃꯈꯣꯏ ꯄꯥꯕꯨꯡ, ꯅꯆꯥꯅꯨꯄꯤꯗꯨ ꯂꯧꯈꯠꯄꯤꯔꯁꯤꯕ?" ꯋꯥꯐꯝ ꯑꯁꯤ ꯇꯥꯕꯗ ꯇꯣꯃꯥꯜ ꯃꯃꯤꯠ ꯑꯅꯤꯗꯨ ꯁꯪꯗꯣꯛꯇꯨꯅ ꯃꯥꯒꯤ ꯅꯨꯄꯤꯗ ꯌꯦꯡꯉꯤ꯫ ꯋꯥꯗꯤ ꯑꯃꯠꯇ ꯉꯥꯡꯂꯛꯇꯦ꯫ ꯁꯅꯥꯇꯣꯝꯕꯤꯅ ꯃꯄꯨꯔꯣꯏꯕꯅ ꯃꯆꯥꯅꯨꯄꯤꯕꯨ ꯏꯟꯊꯣꯛꯈ꯭ꯔꯕ ꯃꯇꯨꯡꯗ ꯇꯥꯟꯖꯥ ꯃꯦꯟꯖꯥ ꯌꯦꯡꯗꯨꯅ ꯃꯆꯥꯅꯨꯄꯤꯕꯨ ꯂꯧꯈꯠꯅꯕꯒꯤ ꯃꯇꯥꯡꯗ ꯋꯥ ꯀꯌꯥ ꯑꯃ ꯍꯥꯏꯖꯩ꯫ ꯑꯗꯨꯕꯨ ꯃꯍꯥꯛꯅ ꯍꯦꯛ ꯍꯥꯏꯔꯨꯕ ꯋꯥ ꯈꯨꯗꯤꯡꯗ ꯃꯄꯨꯔꯣꯏꯕꯅ ꯃꯉꯣꯟꯗ ꯇꯊꯤ ꯇꯊꯤꯅ ꯆꯩꯔꯛꯈꯤꯕ ꯉꯥꯛꯇꯅꯤ꯫ ꯑꯗꯨꯕꯨ ꯁꯅꯥꯇꯣꯝꯕꯤ ꯃꯆꯥꯅꯨꯄꯤꯒꯤꯗꯃꯛꯇ ꯃꯄꯨꯔꯣꯏꯕꯗ ꯋꯥ ꯍꯥꯏꯕ ꯂꯦꯞꯇꯦ꯫ ꯉꯁꯤꯁꯨ ꯑꯃꯨꯛ ꯍꯥꯏꯔꯤ꯫ ꯃꯄꯨꯔꯣꯏꯕꯅ ꯈꯨꯝꯂꯛꯇꯕ ꯑꯗꯨꯗ ꯑꯃꯨꯛ ꯃꯈꯥ ꯇꯥꯅ ꯍꯥꯏ, "ꯂꯧꯈꯠꯄꯤꯔꯁꯤꯕ ꯃꯈꯣꯏ ꯄꯥꯕꯨꯡ? ꯍꯟꯗꯛꯇꯤ ꯑꯩꯒꯤ ꯃꯪꯗꯁꯨ ꯏꯆꯥ ꯂꯩꯁꯅꯥꯗꯣ ꯌꯥꯝꯅ ꯇꯣꯏꯅ, ꯏꯆꯥꯗꯣ ꯀꯔꯤꯕꯨ ꯆꯥꯗꯨꯅ ꯂꯩꯔꯝꯒꯅꯤ, ꯍꯤꯡꯂꯝꯒꯅꯤ, ꯏꯆꯥꯗꯣ ꯀꯔꯝ ꯂꯦꯜꯂꯝꯒꯅꯤ?" "ꯍꯩ, ꯑꯩꯅ ꯁꯤꯔꯐꯥꯎ ꯅꯪ ꯅꯆꯥꯅꯨꯄꯤꯕꯨ ꯂꯧꯈꯠꯄ ꯁꯨꯡꯌꯥ ꯌꯥꯔꯣꯏ꯫ ꯑꯩꯒꯤ ꯄꯨꯟꯁꯤꯅ ꯍꯤꯡꯂꯤꯕ ꯃꯈꯩ ꯃꯍꯥꯛꯄꯨ ꯏꯟꯊꯣꯛꯀꯅꯤ꯫ ꯃꯍꯥꯛ ꯑꯩꯒꯤ ꯏꯆꯥ ꯅꯠꯇꯦ꯫" "ꯃꯈꯣꯏ ꯄꯥꯕꯨꯡ, ꯑꯃꯨꯛꯇ ꯇꯞꯊꯧ ꯀꯩꯗꯧꯒꯦ? ꯅꯆꯥꯗꯣ ꯅꯨꯄꯤꯅꯤ꯫ ꯅꯨꯄꯤꯒꯤ ꯄꯨꯟꯁꯤ ꯍꯥꯏꯕꯁꯦ ꯌꯥꯝꯅ ꯂꯨꯕꯅꯤ꯫" "ꯇꯥꯅꯤꯡꯗꯦ꯫ ꯑꯩꯅ ꯅꯉꯣꯟꯗ ꯃꯥꯒꯤ ꯋꯥ ꯑꯃꯠꯇ ꯄꯜꯂꯛꯀꯅꯨ ꯍꯥꯏꯅ ꯍꯥꯏꯕ ꯅꯠꯇ꯭ꯔꯣ? ꯆꯠꯂꯣ, ꯅꯪ ꯀꯗꯥꯏꯗꯅꯣ ꯑꯃ ꯂꯩꯔꯨꯔꯣ꯫ ꯑꯩ ꯑꯃꯠꯇ ꯇꯥꯅꯤꯡꯗꯦ꯫" "ꯃꯈꯣꯏ ꯄꯥꯕꯨꯡ, ꯃꯥꯒꯤ ꯋꯥ ꯑꯃꯠꯇ ꯑꯩꯉꯣꯟꯗ ꯄꯜꯂꯛꯀꯅꯨ꯫ ꯑꯩ ꯑꯃꯨꯛꯇ ꯏꯪꯅ ꯂꯩꯒꯦꯅꯦ ꯍꯦ꯫" ꯇꯣꯃꯥꯜꯒꯤ ꯃꯊꯃꯣꯏꯗ ꯑꯗꯨ ꯌꯧꯅ ꯁꯥꯎꯗꯨꯅ ꯍꯛꯇꯨꯅ ꯂꯩꯈ꯭ꯔꯦ꯫ ꯄꯨꯟꯁꯤꯒꯤ ꯑꯣꯏꯅ ꯃꯥꯒꯤ ꯃꯐꯝꯗꯒꯤ ꯃꯆꯥꯅꯨꯄꯤꯕꯨ ꯏꯟꯊꯣꯛꯈ꯭ꯔꯕꯅꯤ꯫ ꯁꯅꯥꯇꯣꯝꯕꯤ ꯃꯊꯃꯣꯏ ꯅꯨꯡꯉꯥꯏꯇꯅ ꯍꯧꯒꯠꯇꯨꯅ ꯏꯃꯨꯡꯗ ꯆꯪꯈꯤ꯫ ꯑꯁꯨꯝꯅ ꯅꯨꯡꯊꯤꯜꯒꯤ ꯃꯇꯝ ꯂꯣꯏꯔꯛꯀꯗꯧꯔꯤ꯫ ꯅꯤꯡꯊꯦꯝꯒꯤ ꯊꯕꯛ ꯁꯨꯐꯝꯗꯅꯤ꯫ ꯈꯥꯕꯅ ꯅꯤꯡꯊꯦꯝꯕꯨ ꯌꯦꯡꯗꯨꯅ, "ꯅꯨꯄꯥ ꯃꯥꯟꯗꯕ ꯇꯧꯏꯍꯦ ꯏꯇꯥꯎ꯫ ꯅꯪꯕꯨ ꯅꯨꯄꯤꯔꯣ ꯀꯩꯅꯣ? ꯁꯤ, ꯑꯃꯒ ꯊꯛꯆꯤꯜꯂꯣ꯫ ꯑꯁꯨꯛ ꯍꯥꯎꯕ ꯑꯁꯤꯕꯨ ꯁꯤꯃꯤ, ꯊꯛꯆꯤꯜꯂꯣꯕ꯫" "ꯌꯥꯔꯦ ꯏꯇꯥꯎ, ꯑꯩ ꯑꯃꯁꯤꯅ ꯌꯥꯔꯦ꯫" "ꯍꯦꯔꯥ, ꯊꯕꯛꯁꯦ ꯑꯩꯈꯣꯏ ꯄꯨꯟꯅ ꯁꯨꯃꯤꯟꯅꯔꯤꯕꯅꯤ꯫ ꯉꯁꯤꯗꯤ ꯊꯕꯛ ꯁꯨꯕꯒꯤ ꯁꯦꯜꯁꯨ ꯈꯔ ꯐꯪꯂꯦ ꯍꯥꯏꯅ ꯇꯧꯕꯅꯤ꯫ ꯁꯤꯕꯨ ꯀꯔꯤ ꯀꯥꯏꯒꯦ? ꯅꯣꯡ ꯐꯥꯗꯣꯛ ꯑꯁꯨꯝꯅ ꯍꯤꯗꯥꯛ ꯊꯛꯇꯨꯅ ꯅꯨꯡꯉꯥꯏꯊꯣꯛꯄ ꯑꯁꯤꯕꯨ ꯀꯔꯤ ꯀꯥꯏꯕꯒꯦ? ꯑꯩꯁꯨ ꯊꯛꯂꯤ, ꯏꯇꯥꯎ ꯈꯣꯝꯕꯁꯨ ꯊꯛꯂꯤ꯫ ꯁꯤ, ꯂꯩꯔꯤꯕꯁꯤꯡꯁꯦ ꯂꯣꯏꯅꯃꯛ ꯑꯩꯈꯣꯏ ꯊꯛꯁꯤ꯫" "ꯏꯇꯥꯎ, ꯑꯩ ꯊꯛꯑꯔꯣꯏꯒꯦ꯫ ꯏꯇꯥꯎꯈꯣꯏ ꯅꯨꯡꯉꯥꯏꯅ ꯑꯗꯨꯝ ꯊꯛꯄꯤꯍꯧꯔꯣ, ꯑꯩ ꯆꯠꯂꯒꯦ꯫ ꯌꯨꯝꯗ ꯂꯩꯁꯅꯥꯗꯣ ꯃꯊꯟꯇ ꯂꯩꯔꯝꯒꯅꯤ꯫ ꯄꯨꯡꯁꯦ ꯊꯦꯡꯈ꯭ꯔꯅꯤ꯫" "ꯅꯪꯒꯤ ꯅꯨꯄꯤꯗꯣ ꯀꯅꯥꯅꯁꯨ ꯃꯨꯜꯂꯣꯏ, ꯀꯩꯗꯧꯔꯒꯦ? ꯌꯨꯝꯗ ꯂꯦꯡꯗꯅ ꯂꯩꯔꯝꯒꯅꯤ꯫ ꯏꯇꯥꯎ, ꯉꯁꯤ ꯑꯩꯅ ꯍꯥꯏꯕꯒ ꯅꯪꯅ ꯍꯦꯛ ꯌꯥꯗ꯭ꯔꯕ, ꯑꯩꯗꯤ ꯍꯥꯏꯁꯤꯅꯤ, ꯄꯨꯟꯁꯤꯒꯤ ꯑꯣꯏꯅ ꯀꯧꯅꯔꯣꯏꯗꯧꯅꯤ꯫ ꯅꯣꯡꯃ ꯐꯥꯗꯣꯛꯄꯨ ꯀꯌꯥꯝ ꯀꯥꯏꯔꯗꯅ?" ꯅꯥꯀꯜꯗ ꯐꯝꯂꯤꯕ ꯆꯥꯎꯊꯣꯏꯅ ꯑꯃꯨꯛ ꯍꯥꯏꯔꯛꯏ꯫ "ꯏꯇꯥꯎ ꯅꯤꯡꯊꯦꯝ, ꯅꯨꯄꯥ ꯈꯔ ꯊꯣꯛꯎ ꯀꯩꯗꯧꯒꯦ? ꯅꯪꯁꯨ ꯅꯨꯄꯥꯅꯤ, ꯑꯩꯈꯣꯏꯁꯨ ꯂꯣꯏꯅ ꯊꯛꯂꯤꯕ ꯑꯁꯤꯅꯤ꯫" ꯅꯤꯡꯊꯦꯝ, ꯃꯥꯒꯤ ꯄꯨꯟꯁꯤꯗ ꯑꯁꯨꯝꯅ ꯍꯤꯗꯥꯛ ꯊꯛꯄ ꯑꯁꯤ ꯃꯍꯥꯛꯅ ꯏꯟꯈꯠꯂꯛꯄ ꯃꯇꯝꯗ ꯑꯅꯤ ꯑꯍꯨꯝꯂꯛꯇꯤ ꯌꯥꯎꯈ꯭ꯔꯦ꯫ ꯑꯗꯨꯕꯨ ꯑꯃꯨꯛ ꯍꯟꯅ ꯃꯍꯥꯛ ꯑꯁꯨꯝꯅ ꯇꯧꯈꯤꯗ꯭ꯔꯦ꯫ ꯏꯆꯝ ꯆꯝꯅ ꯁꯨꯔꯒ ꯅꯣꯝꯂꯒ ꯍꯤꯡꯖꯕ ꯄꯨꯟꯁꯤ ꯑꯃꯒꯤ ꯈꯣꯡꯆꯠꯇ ꯃꯍꯥꯛ ꯇꯥꯎꯗꯨꯅ ꯂꯩꯔꯨꯔꯕꯅꯤ꯫ ꯉꯁꯤꯗꯤ ꯊꯕꯛ ꯁꯨꯕꯒꯤ ꯁꯦꯜꯁꯨ ꯈꯔ ꯐꯪꯏ꯫ ꯂꯩꯔꯤꯕ ꯃꯈꯣꯏꯅ ꯍꯥꯏꯃꯟꯕꯗꯒꯤ ꯌꯥꯋꯨꯝ ꯑꯅꯤꯗꯤ ꯃꯍꯥꯛ ꯊꯛꯈ꯭ꯔꯦ꯫ ꯊꯛꯂꯤꯕ ꯑꯗꯨꯁꯨ ꯃꯈꯣꯏꯅ ꯅꯨꯡꯉꯥꯏꯈꯤꯔꯣꯏ ꯍꯥꯏꯗꯨꯅ ꯊꯛꯈꯤꯕꯅꯤ꯫ ꯐꯠ ꯆꯠꯈꯤꯒꯦ ꯍꯥꯏꯅ ꯈꯟꯕꯅꯤ, ꯑꯗꯨꯕꯨ ꯃꯗꯨ ꯇꯧꯕ ꯌꯥꯗ꯭ꯔꯦ꯫ ꯆꯥꯎꯊꯣꯏꯅ ꯅꯤꯡꯊꯦꯝꯒꯤ ꯃꯈꯨꯠ ꯑꯗꯨꯗ ꯇꯥꯞ ꯄꯥꯏꯗꯨꯅ ꯍꯥꯏꯔꯛꯏ꯫ "ꯄꯥꯏꯁꯤꯜꯂꯨꯅꯦ ꯁꯤ, ꯊꯛꯆꯤꯜꯂꯨꯅꯦ, ꯀꯨꯠ ꯀꯨꯠ ꯊꯛꯆꯤꯜꯂꯨ ꯀꯩꯗꯧꯒꯦ? ꯑꯗꯨꯒ ꯁꯦ, ꯆꯥꯅꯕꯁꯦ ꯆꯥꯎ, ꯑꯁꯨꯛ ꯌꯥꯝꯅ ꯍꯥꯎꯔꯤꯕ ꯑꯁꯤꯕꯨ꯫" "ꯏꯇꯥꯎ, ꯑꯩ ꯁꯤꯅꯤ, ꯊꯛꯎꯅꯦ꯫" ꯅꯤꯡꯊꯦꯝ ꯑꯃꯨꯛꯀ ꯊꯛꯄ ꯇꯥꯏ꯫ ꯃꯈꯣꯏ ꯑꯍꯨꯝꯅ ꯅꯝꯗꯅ ꯅꯤꯡꯊꯦꯝꯕꯨ ꯍꯤꯗꯥꯛ ꯄꯤꯊꯛꯏ꯫ ꯂꯩꯔꯤꯕ ꯃꯈꯣꯏ ꯑꯍꯨꯝ ꯑꯁꯤꯗꯤ ꯍꯤꯗꯥꯛ ꯐꯅ ꯊꯛꯂꯕꯁꯨ ꯄꯥꯛꯅ ꯉꯥꯎꯗ꯭ꯔꯕ, ꯍꯤꯗꯥꯛꯇ ꯂꯥꯏꯑꯣꯏꯔꯕ ꯃꯤꯑꯣꯏ ꯉꯥꯛꯇꯅꯤ꯫ ꯅꯤꯡꯊꯦꯝ ꯍꯤꯗꯥꯛ ꯉꯥꯎꯕ ꯍꯦꯟꯖꯤꯜꯂꯛꯏ꯫ ꯃꯊꯣꯡ ꯃꯔꯝ ꯈꯪꯗꯕ ꯋꯥ ꯈꯔ ꯉꯥꯡꯂꯝꯂꯒ ꯂꯩꯃꯥꯏꯗ ꯍꯥꯏꯊꯈ꯭ꯔꯦ꯫ ꯈꯥꯕꯅ, "ꯐꯔꯦꯗꯅ ꯁꯤ ꯑꯣꯏꯗꯤ, ꯃꯁꯤꯅꯤ ꯑꯩꯅ ꯄꯥꯝꯂꯤꯕ꯫ ꯍꯧꯖꯤꯛꯇꯤ ꯃꯍꯥꯛ ꯍꯤꯗꯥꯛ ꯉꯥꯎꯕ ꯍꯦꯟꯃꯟꯈꯤꯗꯅ ꯋꯥꯈꯜ ꯇꯥꯗꯅ ꯂꯩꯃꯥꯏꯗ ꯍꯥꯏꯊꯈ꯭ꯔꯦ꯫ ꯐꯔꯦ, ꯏꯇꯥꯎ, ꯅꯈꯣꯏ ꯑꯅꯤ ꯁꯤꯗ ꯂꯩꯔꯝꯃꯨ꯫ ꯉꯥꯏꯍꯥꯛ ꯃꯥꯕꯨ ꯁꯦꯟꯅꯧ꯫ ꯑꯩ ꯃꯈꯣꯏꯗ ꯆꯠꯂꯒꯦ꯫ ꯑꯆꯤꯛꯄꯗ ꯂꯩꯁꯅꯥꯒ ꯅꯨꯡꯁꯤ ꯋꯥꯔꯤ ꯁꯥꯟꯅꯧꯒꯦ ꯑꯩ꯫" ꯈꯥꯕ ꯄꯨꯛꯆꯦꯜ ꯌꯥꯝꯅ ꯐꯠꯇꯕ ꯃꯤꯁꯛ ꯑꯃꯅꯤ꯫ ꯍꯥꯟꯅꯗꯒꯤ ꯍꯧꯅ ꯃꯥꯒꯤ ꯊꯃꯣꯏꯅ ꯂꯩꯁꯅꯥꯕꯨ ꯄꯥꯝꯖꯩ, ꯅꯨꯡꯁꯤꯖꯩ꯫ ꯑꯗꯨꯕꯨ ꯂꯩꯁꯅꯥꯅ ꯃꯥꯕꯨ ꯈꯛ ꯅꯨꯡꯁꯤꯗꯦ꯫ ꯅꯤꯡꯊꯦꯝꯒ ꯃꯈꯣꯏ ꯑꯅꯤ ꯄꯨꯟꯁꯤ ꯂꯩꯄꯨꯜ ꯁꯦꯝꯈꯤ꯫ ꯃꯗꯨꯅ ꯃꯔꯝ ꯑꯣꯏꯗꯨꯅ ꯃꯥꯒꯤ ꯊꯃꯣꯏꯗ ꯍꯦꯟꯅ ꯁꯥꯎꯕ, ꯁꯤꯡꯅꯕ ꯑꯃ ꯍꯥꯏꯕꯗꯨ ꯑꯣꯏꯈꯤ꯫ ꯈꯥꯕ ꯈꯣꯡꯂꯩ ꯌꯥꯡꯅ ꯊꯥꯡꯗꯨꯅ ꯂꯩꯁꯅꯥꯒꯤ ꯃꯌꯨꯝ ꯇꯝꯅ ꯆꯠꯂꯤ꯫ ꯃꯇꯝꯗꯨ ꯃꯝꯁꯤꯟꯈ꯭ꯔꯕꯅꯤ꯫ ꯗꯥꯔꯤ ꯑꯗꯨꯗ ꯐꯝꯗꯨꯅ ꯂꯩꯁꯅꯥ ꯃꯄꯨꯔꯣꯏꯕꯕꯨ ꯍꯜꯂꯛꯄ ꯉꯥꯏꯔꯤ꯫ ꯉꯁꯤꯗꯤ ꯅꯍꯥꯟꯈꯩ ꯃꯄꯨꯔꯣꯏꯕꯅ ꯍꯜꯂꯛꯄ ꯃꯇꯝ ꯑꯗꯨ ꯍꯦꯜꯂ ꯐꯥꯎꯕ ꯍꯜꯂꯛꯇꯦ꯫ ꯊꯦꯡꯉꯤꯗ ꯉꯁꯤꯗꯤ꯫ ꯃꯥꯕꯨ ꯀꯩꯗꯧꯕ ꯌꯥꯎꯔꯕꯖꯥꯠꯅꯣ? ꯑꯁꯨꯝꯅ ꯈꯛ ꯊꯦꯡꯗꯕꯅꯤ꯫ ꯃꯤꯀꯨꯞ ꯑꯃ ꯃꯄꯨꯔꯣꯏꯕꯕꯨ ꯉꯥꯏꯖꯩ, ꯑꯗꯨꯕꯨ ꯍꯜꯂꯛꯄ ꯂꯩꯇꯦ꯫ ꯑꯃꯝꯕ ꯃꯔꯛ ꯑꯗꯨꯗ ꯏꯆꯤꯛ ꯆꯤꯛꯅ ꯃꯍꯥꯛ ꯂꯩ꯫ ꯆꯥꯛꯁꯨ ꯊꯣꯡꯕ ꯂꯣꯏꯁꯤꯟꯈ꯭ꯔꯦ꯫ ꯂꯩꯁꯅꯥ ꯃꯄꯨꯔꯣꯏꯕ ꯍꯜꯂꯛꯄ ꯉꯥꯏꯕ ꯑꯣꯏꯅ ꯃꯃꯥꯡ ꯊꯣꯡꯗꯣ ꯍꯥꯏꯐꯦꯠ ꯉꯥꯁꯤꯜꯂꯝꯂꯒ ꯐꯃꯨꯡꯗ ꯆꯪꯗꯨꯅ ꯄꯣꯊꯥꯗꯨꯅ ꯂꯩ꯫ ꯌꯨꯝ ꯑꯗꯨꯒꯤ ꯃꯃꯥꯡꯗ ꯈꯥꯕ ꯂꯦꯞꯂꯤ꯫ ꯃꯁꯥꯗ ꯊꯥꯡ ꯑꯃꯁꯨ ꯌꯦꯞꯂꯤ꯫ ꯃꯥꯒꯤ ꯋꯥꯈꯜꯗ ꯃꯥꯒꯤ ꯑꯣꯏꯕ ꯐꯪꯍꯧꯗ꯭ꯔꯕ ꯂꯩꯔꯥꯡ ꯃꯥꯒꯤ ꯄꯨꯟꯁꯤꯕꯨ ꯂꯣꯏꯁꯤꯟꯒꯦ ꯍꯥꯏꯕꯁꯤꯅ ꯆꯞ ꯌꯨꯡꯅ ꯈꯜꯂꯤ꯫ ꯃꯥꯡꯒꯣꯜꯗ ꯃꯈꯣꯡ ꯊꯥꯡꯒꯠꯂꯤ꯫ ꯉꯥꯁꯤꯟꯗꯨꯅ ꯂꯩꯔꯤꯕ ꯊꯣꯡꯗꯣ ꯇꯞꯅ ꯍꯥꯡꯗꯣꯛꯏ, ꯑꯗꯨꯒ ꯏꯃꯨꯡꯗ ꯃꯈꯣꯡ ꯑꯃꯨꯛ ꯊꯥꯡꯖꯤꯜꯂꯤ꯫ ꯏꯃꯨꯡ ꯑꯗꯨꯗ ꯂꯩꯁꯅꯥꯕꯨ ꯀꯗꯥꯏꯗ ꯂꯩꯕꯒꯦ ꯍꯥꯏꯅ ꯃꯍꯥꯛ ꯌꯦꯡꯂꯛꯏ꯫ ꯑꯁꯨꯝ ꯌꯦꯡꯂꯛꯄꯗ ꯂꯩꯁꯅꯥꯅ ꯐꯃꯨꯡ ꯑꯗꯨꯗ ꯍꯤꯞꯇꯨꯅ ꯂꯩꯔꯤꯕ ꯑꯗꯨ ꯎꯔꯤ꯫ ꯈꯥꯕ ꯍꯥꯎꯇꯕ ꯃꯤꯅꯣꯛ ꯑꯃ ꯅꯣꯛꯂꯒ ꯃꯈꯣꯡ ꯑꯃꯨꯛ ꯊꯥꯡꯖꯤꯜꯂꯤ꯫ ꯂꯩꯁꯅꯥ ꯃꯃꯤꯠ ꯄꯥꯡꯊꯣꯛꯂꯛꯏ꯫ ꯃꯅꯥꯛ ꯇꯝꯅ ꯆꯪꯁꯤꯜꯂꯛꯂꯤꯕ ꯅꯨꯄꯥ ꯑꯗꯨꯕꯨ ꯎꯕꯗ ꯃꯁꯥꯗꯨ ꯈꯪꯄ꯭ꯔꯦꯛ ꯈꯪꯅ ꯈꯪꯂꯥꯎ ꯂꯥꯎꯗꯨꯅ ꯍꯧꯒꯠꯂꯤ꯫ ꯈꯥꯕꯅ, "ꯂꯩꯁꯅꯥ, ꯑꯩꯅꯤꯅꯦ, ꯈꯥꯕꯅꯤꯅꯦ, ꯅꯪꯒꯤ ꯗꯥ ꯈꯥꯕ, ꯅꯪꯒꯤ ꯅꯅꯥꯛꯇ ꯑꯁꯨꯝ ꯀꯣꯏꯊꯣꯔꯛꯄ꯫" "ꯍꯦ, ꯀꯔꯤꯒꯤꯅꯣ ꯅꯪꯅ ꯃꯐꯝ ꯑꯁꯤꯗ ꯆꯪꯂꯛꯂꯤꯕ? ꯌꯥꯝꯅ ꯊꯨꯅ ꯊꯣꯛꯈ꯭ꯔꯣ꯫" "ꯑꯩꯅ ꯆꯪꯂꯛꯂꯒ ꯀꯩꯗꯧꯔꯕ? ꯀꯔꯤꯒꯤꯅꯣ ꯅꯪꯅ ꯑꯗꯨꯛ ꯄꯥꯈꯠꯂꯤꯕꯗꯨꯕꯨ? ꯑꯩꯕꯨ ꯃꯁꯛ ꯈꯪꯗꯕꯗꯧꯅ ꯄꯥꯈꯠꯀꯅꯨ꯫ ꯏꯪꯅ ꯇꯞꯅ ꯑꯩꯒ ꯋꯥꯔꯤ ꯁꯥꯁꯤ, ꯀꯩꯗꯧꯒꯦ?" "ꯃꯐꯝ ꯑꯁꯤꯗ ꯀꯩꯒꯤꯅꯣ ꯅꯪꯅ ꯂꯥꯛꯂꯤꯕ? ꯌꯨꯝ ꯑꯁꯤꯗ ꯑꯩꯍꯥꯛ ꯏꯊꯟꯇꯅꯦ ꯍꯧꯖꯤꯛ ꯂꯩꯔꯤꯕ꯫ ꯆꯠꯈ꯭ꯔꯣ ꯅꯪ꯫" "ꯅꯪꯅ ꯇꯥꯟꯗ꯭ꯔꯕꯁꯨ ꯑꯩ ꯏꯁꯥꯅ ꯈꯪꯅ ꯆꯠꯈꯤꯅꯤꯅꯦ꯫" ꯍꯥꯏꯔꯒ ꯐꯃꯨꯡ ꯑꯗꯨꯗ ꯙꯛ ꯐꯝꯊꯩ꯫ ꯂꯩꯁꯅꯥ ꯍꯦꯟꯅ ꯄꯥꯈꯠꯂꯤ꯫ ꯃꯄꯨꯔꯣꯏꯕꯁꯨ ꯌꯨꯝꯗ ꯂꯩꯕ ꯅꯠꯇꯦ꯫ ꯍꯦꯟꯅ ꯃꯍꯥꯛ ꯃꯤꯍꯨꯜ ꯆꯣꯡꯏ꯫ ꯈꯥꯕꯅ ꯂꯩꯁꯅꯥꯗ ꯃꯨꯟꯅ ꯌꯦꯡꯏ꯫ ꯃꯈꯣꯏ ꯑꯅꯤ ꯑꯀꯟꯕ ꯋꯥꯉꯥꯡꯗ ꯀꯟꯅ ꯉꯥꯡꯅꯩ꯫ ꯈꯥꯕꯅ ꯂꯩꯁꯅꯥꯕꯨ ꯈꯨꯗꯨꯝ ꯆꯟꯅꯕ ꯍꯣꯠꯅꯔꯛꯏ꯫ ꯂꯩꯁꯅꯥ ꯅꯨꯄꯤꯒꯤ ꯃꯄꯣꯛꯇ ꯄꯣꯛꯂꯨꯕꯅ ꯃꯍꯥꯛ ꯃꯄꯥꯡꯒꯜ ꯁꯣꯜꯂꯤ꯫ ꯃꯤꯀꯨꯞ ꯑꯃꯒꯤ ꯃꯇꯨꯡꯅꯤ꯫ ꯂꯩꯁꯅꯥꯒꯤ ꯃꯕꯨꯛꯇ ꯊꯤꯟꯗꯨꯅ ꯂꯩꯔꯤꯕ ꯊꯥꯡ ꯑꯗꯨ ꯈꯥꯕꯅ ꯑꯃꯨꯛꯀ ꯐꯠ ꯁꯠꯇꯣꯛꯏ꯫ ꯑꯗꯨꯒ ꯑꯃꯨꯛꯀ ꯁꯥꯐꯨ ꯀꯟꯅ ꯊꯤꯟꯖꯤꯜꯂꯤ꯫ ꯑꯗꯨꯒ ꯍꯥꯏ, "ꯃꯁꯤꯅ ꯅꯪꯅ ꯑꯩꯕꯨ ꯃꯇꯝ ꯄꯨꯝꯕꯗ ꯏꯀꯥꯏꯕ ꯄꯤꯈꯤꯕ, ꯏꯀꯥꯏꯕ ꯅꯪꯍꯟꯈꯤꯕꯒꯤ ꯃꯍꯩꯅꯤ꯫" ꯈꯪꯍꯧꯗꯅ ꯈꯥꯕꯒꯤ ꯃꯀꯣꯛꯇ ꯀꯔꯤꯒꯨꯝꯕ ꯑꯃꯅ ꯁꯥꯐꯨ ꯀꯟꯅ ꯊꯥꯔꯛꯏ꯫ ꯈꯥꯕ ꯌꯦꯠꯂꯣꯝꯗ ꯙꯛ ꯍꯥꯏꯊꯈꯤ꯫ ꯃꯀꯣꯛ ꯑꯗꯨꯗꯒꯤ ꯏ ꯃꯌꯥꯝ ꯑꯃ ꯊꯣꯛꯂꯛꯏ꯫ ꯂꯩꯁꯅꯥ ꯑꯔꯣꯏꯕ ꯁꯣꯔ ꯍꯣꯟꯈ꯭ꯔꯦ꯫ ꯃꯤꯀꯨꯞ ꯑꯗꯨꯅ ꯃꯥꯒꯤ ꯄꯨꯟꯁꯤꯒꯤ ꯑꯔꯣꯏꯕ ꯃꯤꯀꯨꯞ ꯍꯥꯏꯕꯗꯨ ꯑꯣꯏꯈ꯭ꯔꯦ꯫ ꯅꯤꯡꯊꯦꯝ ꯂꯩꯁꯅꯥꯒꯤ ꯃꯅꯥꯛꯇ ꯇꯨꯗꯨꯅ, "ꯂꯩꯁꯅꯥ, ꯂꯩꯁꯅꯥ, ꯁꯦ, ꯃꯤꯠ ꯄꯥꯡꯉꯣ, ꯁꯦ, ꯑꯃꯨꯛꯇ ꯃꯤꯠ ꯄꯥꯡꯉꯣ꯫ ꯀꯔꯤ ꯃꯇꯧꯅꯣ ꯅꯪꯅ ꯇꯧꯔꯝꯂꯤꯕ ꯑꯁꯤꯕꯣ? ꯁꯦ, ꯑꯃꯨꯛꯇ ꯍꯧꯒꯠꯂꯣ꯫ ꯑꯩ ꯂꯥꯛꯂꯦ, ꯑꯩ ꯂꯥꯛꯂꯦ, ꯂꯩꯁꯅꯥ꯫" ꯊꯋꯥꯏꯒ ꯍꯛꯆꯥꯡꯒ ꯁꯦꯠꯅ ꯈꯥꯏꯅꯈ꯭ꯔꯦ꯫ ꯐꯠꯇꯕ ꯈꯥꯕꯒꯤ ꯃꯈꯨꯠꯇ ꯃꯔꯥꯏꯕꯛ ꯊꯤꯔꯕꯤ ꯂꯩꯁꯅꯥꯒꯤ ꯄꯨꯟꯁꯤ ꯂꯣꯏꯈ꯭ꯔꯦ꯫ ꯅꯤꯡꯊꯦꯝ ꯑꯉꯥꯎꯕ ꯑꯃꯒꯨꯝ ꯂꯩꯁꯅꯥꯒꯤ ꯊꯋꯥꯏ ꯌꯥꯎꯗ꯭ꯔꯕ ꯑꯁꯤꯕ ꯍꯛꯆꯥꯡ ꯑꯗꯨꯕꯨ ꯀꯣꯟꯗꯨꯅ ꯀꯞꯆꯩ꯫ ꯅꯨꯃꯤꯠ ꯈꯔꯅꯤꯒꯤ ꯃꯇꯨꯡꯅꯤ꯫ ꯌꯨꯝꯗꯨ ꯇꯝꯅ ꯊꯥꯔꯤꯛꯊꯥ ꯈꯔ ꯄꯥꯈꯠꯅ ꯆꯪꯂꯛꯏ, ꯑꯗꯨꯒ ꯃꯃꯥꯗ ꯍꯥꯏ, "ꯏꯃꯥ, ꯑꯩꯅ ꯇꯥꯔꯤꯕ ꯄꯥꯎ ꯑꯁꯤꯕꯨ ꯑꯆꯨꯝꯕ꯭ꯔꯣ?" ꯂꯩꯃꯍꯜꯅ, "ꯀꯔꯤ ꯄꯥꯎ ꯇꯥꯔꯒꯦ ꯏꯆꯥꯕꯨ? ꯍꯥ? ꯀꯅꯥ ꯀꯔꯤ ꯇꯧꯔꯕꯒꯦꯕ?" "ꯏꯃꯥ, ꯑꯩꯈꯣꯏ ꯅꯤꯡꯊꯦꯝꯒꯤ ꯅꯨꯄꯤ ꯂꯩꯁꯅꯥꯗꯣ ꯂꯩꯇ꯭ꯔꯦ ꯍꯥꯏꯌꯦ꯫" "ꯍꯥ? ꯀꯔꯤ ꯍꯥꯏꯕ?" ꯂꯩꯃꯍꯜ ꯃꯥꯁꯨ ꯏꯄꯥ ꯄꯥꯈꯠꯂꯤ꯫ ꯊꯥꯔꯤꯛꯊꯥꯅ, "ꯏꯃꯥꯈꯣꯏꯕꯨ ꯄꯥꯎꯗꯤ ꯇꯥꯗ꯭ꯔꯤꯕ꯭ꯔꯣ?" "ꯏꯃꯥꯗꯤ ꯀꯔꯤꯁꯨ ꯇꯥꯗꯦ꯫ ꯅꯪꯅ ꯍꯥꯏꯔꯒ ꯇꯥꯔꯤꯕ ꯑꯁꯤꯅꯤ꯫ ꯅꯠꯇꯦ, ꯏꯃꯥꯒꯤ ꯏꯕꯦꯝꯃ, ꯅꯪꯅ ꯇꯝꯂꯔꯤꯕ ꯄꯥꯎ ꯑꯁꯤꯕꯨ ꯑꯁꯦꯡꯕ꯭ꯔꯥ?" "ꯑꯁꯦꯡꯕꯅꯦ ꯍꯥꯏꯅꯗꯤ ꯍꯥꯏꯅꯩ, ꯑꯗꯨꯕꯨ ꯆꯞ ꯆꯥꯅꯗꯤ ꯈꯪꯗꯦ ꯏꯃꯥ, ꯃꯤꯅ ꯍꯥꯏꯔꯛꯄꯅꯤ꯫" "ꯅꯧꯄꯥꯗꯨꯕꯨ ꯀꯗꯥꯏꯗ ꯂꯩ ꯍꯥꯏꯕꯒꯦ? ꯍꯥ? ꯃꯥꯕꯨ ꯀꯗꯥꯏꯗ ꯂꯩ ꯍꯥꯏꯕꯒꯦ? ꯏꯕꯦꯝꯃ, ꯏꯆꯥꯒꯤ ꯁꯛꯇꯝꯗꯨ ꯎꯔꯛꯇꯕ ꯀꯨꯏꯔꯦꯅꯦ ꯏꯃꯥꯗꯤ꯫ ꯏꯃꯥ ꯃꯥꯕꯨ ꯌꯥꯝꯅ ꯎꯅꯤꯡꯉꯤ꯫ ꯑꯣꯟꯊꯣꯛꯅ ꯂꯥꯏꯕꯛ ꯊꯤꯔꯦꯗ ꯏꯆꯥꯗꯣ꯫" ꯏꯃꯨꯡꯗꯒꯤ ꯀꯦꯁꯣ ꯊꯣꯛꯂꯛꯏ꯫ ꯃꯆꯥꯅꯨꯄꯤꯕꯨ ꯎꯕꯗ, "ꯏꯕꯦꯝꯃ, ꯅꯪ ꯂꯥꯛꯏꯕ꯭ꯔꯥ?" "ꯍꯣꯏ ꯄꯥꯕꯨꯡ꯫" ꯂꯩꯃꯍꯜꯗ ꯌꯦꯡꯗꯨꯅ, "ꯅꯆꯥ ꯂꯥꯛꯏꯁꯦ ꯆꯥꯛꯀ ꯆꯥꯈꯤꯅꯕ ꯅꯪꯕꯨ ꯀꯔꯤꯅꯣ ꯁꯤꯜꯂꯨꯅꯦ꯫" ꯌꯦꯡꯂꯨꯕꯗ ꯃꯥꯒꯤ ꯅꯨꯄꯤꯅ ꯀꯞꯇꯨꯅ ꯂꯩꯔꯝꯕ ꯐꯤꯕꯝ ꯑꯗꯨ ꯎꯕꯗ, "ꯂꯩꯃꯍꯜ, ꯀꯩꯗꯧꯔꯦ? ꯀꯩꯗꯧꯔꯦ ꯅꯪꯅ ꯀꯞꯂꯤꯕꯗꯤ? ꯍꯥ? ꯀꯩꯗꯧꯔꯒꯦ?" ꯂꯩꯃꯍꯜ ꯈꯨꯝꯗꯦ꯫ ꯊꯥꯔꯤꯛꯊꯥꯁꯨ ꯇꯨꯃꯤꯟꯅ ꯂꯩ꯫ ꯀꯦꯁꯣꯅ ꯑꯃꯨꯛꯀ, "ꯀꯩꯗꯧꯔꯒꯦ ꯍꯥꯏꯕꯅꯤ ꯅꯪꯕꯨ? ꯀꯅꯥ ꯀꯔꯤ ꯇꯧꯔꯒꯦ ꯅꯪꯅ ꯀꯞꯂꯤꯕꯕꯨ?" ꯍꯟꯗꯛꯇꯤ ꯂꯩꯃꯍꯜꯅ ꯃꯄꯨꯔꯣꯏꯕꯕꯨ ꯌꯦꯡꯗꯨꯅ ꯍꯥꯏꯔꯛꯏ, "ꯃꯈꯣꯏ ꯄꯥꯕꯨꯡ, ꯅꯃꯧ ꯅꯨꯄꯤꯗꯨ ꯂꯩꯇ꯭ꯔꯦ ꯍꯥꯏꯌꯦ꯫" ꯍꯥꯏꯔꯒ ꯃꯕꯨꯛꯅꯤꯡ ꯅꯨꯡꯁꯤꯅ ꯍꯦꯟꯅ ꯀꯞꯊꯣꯛꯏ꯫ ꯀꯦꯁꯣ ꯋꯥꯐꯝ ꯑꯁꯤ ꯇꯥꯕꯗ ꯈꯪꯁꯥꯎ ꯁꯥꯎꯏ꯫ ꯃꯥꯒꯤ ꯅꯨꯄꯤꯗ ꯌꯦꯡꯗꯨꯅ ꯈꯪꯂꯥꯎ ꯂꯥꯎꯏ꯫ "ꯀꯅꯥꯒꯤ ꯏꯆꯥ? ꯀꯅꯥꯒꯤ ꯏꯃꯧ? ꯀꯔꯤꯒꯤꯅꯣ ꯅꯪꯅ ꯀꯞꯂꯤꯕ? ꯀꯞꯄ ꯌꯥꯔꯣꯏ꯫ ꯑꯩꯒꯤ ꯃꯥꯡꯗ ꯀꯞꯂꯛꯀꯅꯨ꯫ ꯃꯥ ꯑꯩꯒꯤ ꯏꯆꯥ ꯅꯠꯇ꯭ꯔꯦ ꯍꯥꯏꯈ꯭ꯔꯕ ꯅꯠꯇ꯭ꯔꯣ? ꯀꯔꯤꯒꯤꯅꯣ ꯃꯥꯒꯤ ꯋꯥ ꯏꯃꯨꯡ ꯑꯁꯤꯗ ꯄꯜꯂꯤꯕ? ꯃꯈꯣꯏ ꯄꯥꯕꯨꯡꯒꯤ ꯊꯃꯣꯏ ꯑꯗꯨꯕꯨ ꯁꯥ ꯑꯣꯜꯂꯕ꯭ꯔꯣ? ꯃꯍꯥꯛꯇꯣ ꯅꯆꯥꯅꯦ꯫ ꯀꯔꯤꯒꯤꯅꯣ ꯑꯗꯨ ꯌꯧꯅ ꯊꯃꯣꯏ ꯀꯟꯕ? ꯃꯃꯥ ꯑꯣꯏꯕꯤ ꯑꯩꯒꯤ ꯊꯃꯣꯏꯗꯤ ꯈꯪꯕ ꯉꯝꯗꯤꯌꯦ꯫ ꯋꯥ ꯃꯈꯥ ꯇꯥꯅꯨ꯫ ꯃꯍꯥꯛ ꯊꯛ ꯅꯠꯇ꯭ꯔꯣ ꯑꯩꯅ ꯆꯣꯞꯄ ꯏꯀꯥꯏꯕ ꯅꯪꯈꯤꯕ? ꯃꯥꯅꯗꯤ ꯑꯩꯕꯨ ꯃꯄꯥ ꯑꯃꯅꯤ ꯍꯥꯏꯅ ꯈꯟꯈꯤꯕ꯭ꯔꯣ? ꯊꯥꯔꯤꯛ ꯊꯥꯅ, ꯃꯗꯨ ꯄꯨꯝꯅꯃꯛ ꯑꯣꯏꯗꯨꯅꯁꯨ ꯄꯥꯕꯨꯡ, ꯍꯧꯖꯤꯛ ꯑꯣꯏꯔꯤꯕ ꯐꯤꯕꯝ ꯑꯁꯤ ꯐꯥꯎꯕꯗ ꯄꯥꯕꯨꯡꯅ ꯑꯗꯨ ꯌꯧꯅ ꯊꯃꯣꯏ ꯀꯟꯗꯨꯅ ꯂꯩꯕ ꯑꯁꯤꯗꯤ ꯇꯁꯦꯡꯅ ꯆꯨꯝꯗꯦ꯫ ꯍꯧꯖꯤꯛ ꯅꯤꯡꯊꯦꯝꯗꯣ ꯀꯔꯝꯕ ꯐꯤꯕꯝꯗ ꯂꯩꯔꯝꯒꯅꯤ? ꯕꯦꯝꯃ, ꯃꯥꯅ ꯇꯧꯖꯕꯅ ꯃꯥꯅ ꯐꯪꯖꯕꯅꯤ꯫ ꯃꯃꯥ ꯃꯄꯥꯒꯤ ꯃꯥꯌꯣꯛꯇ ꯂꯩꯕ ꯃꯆꯥꯅ ꯀꯩꯗꯧꯅꯨꯡꯗ ꯑꯐꯕ ꯑꯣꯏꯒꯗꯕ ꯅꯠꯇꯦ꯫ ꯅꯪꯁꯨ ꯃꯥꯒꯤ ꯋꯥ ꯑꯃꯠꯇ ꯌꯨꯝ ꯑꯁꯤꯗ ꯄꯨꯁꯤꯜꯂꯛꯀꯅꯨ꯫ ꯄꯥꯕꯨꯡ꯫ ꯑꯩꯒꯤ ꯏꯆꯥ ꯄꯤꯕ ꯂꯩꯇꯦ꯫ ꯁꯥꯒꯩ ꯑꯁꯦ ꯑꯗꯨꯃꯛ ꯃꯨꯠꯈ꯭ꯔꯁꯅꯨ꯫ ꯑꯁꯨꯝꯅ ꯍꯥꯏꯔꯝꯗꯨꯅ ꯊꯣꯡꯒꯥꯜ ꯑꯗꯣꯝꯗ ꯊꯣꯛꯈ꯭ꯔꯦ꯫ ꯂꯩꯃꯍꯜ ꯍꯦꯟꯅ ꯀꯞꯊꯣꯔꯛꯏ꯫ ꯊꯥꯔꯤꯛ ꯊꯥꯅ ꯍꯥꯏ, "ꯏꯃꯥ, ꯄꯥꯕꯨꯡꯒꯤ ꯊꯃꯣꯏ ꯑꯁꯤꯕꯨ ꯀꯔꯤꯅꯣ ꯑꯁꯤ ꯌꯧꯅ ꯀꯟꯕ? ꯏꯃꯥꯒꯤ ꯏꯕꯦꯝꯃ, ꯏꯃꯥꯕꯨ ꯀꯔꯤ ꯑꯣꯏꯔꯁꯤꯒꯦ? ꯏꯃꯥꯒꯤ ꯊꯃꯣꯏꯁꯤ ꯄꯨꯕ ꯉꯝꯗ꯭ꯔꯦꯅꯦ꯫ ꯏꯃꯥ, ꯃꯃꯥ ꯑꯣꯏꯕꯤꯒꯤ ꯊꯃꯣꯏꯅꯗꯤ ꯐꯅ ꯐꯠꯇꯕ ꯏꯆꯥ ꯑꯣꯏꯕ ꯇꯥꯔꯕꯁꯨ ꯃꯤꯀꯨꯞ ꯑꯃꯠꯇ ꯃꯤꯔꯥꯏꯕ ꯉꯝꯗꯦꯅꯦ, ꯏꯃꯥꯒꯤ ꯏꯕꯦꯝꯃ꯫" ꯏꯃꯥ, ꯑꯩꯈꯣꯏ ꯈꯥꯡꯁꯤ, ꯑꯩꯈꯣꯏ ꯈꯥꯡꯈꯤꯁꯤ ꯏꯃꯥ꯫ ꯅꯣꯡꯃ ꯅꯠꯇ꯭ꯔꯒ ꯅꯣꯡꯃꯗꯤ ꯁꯣꯏꯗꯅ ꯄꯥꯕꯨꯡ ꯋꯥꯈꯜ ꯇꯥꯔꯛꯈꯤꯅꯤ꯫ ꯃꯆꯥꯕꯨ ꯅꯨꯡꯁꯤꯕ ꯃꯥꯒꯤ ꯊꯃꯣꯏꯗ ꯐꯥꯎꯔꯛꯈꯤꯅꯤ꯫ ꯑꯣꯏꯔꯔꯣꯏ, ꯃꯗꯨꯃ ꯑꯣꯏꯊꯣꯛꯂꯔꯣꯏ꯫ ꯃꯗꯨꯃ ꯃꯄꯣꯛ ꯑꯁꯤꯃꯒꯤ ꯑꯣꯏꯅ ꯑꯣꯏꯊꯣꯛꯂꯔꯣꯏꯌꯦ, ꯏꯕꯦꯝꯃ꯫ ꯃꯃꯥ ꯃꯆꯥ ꯃꯈꯣꯏ ꯑꯅꯤ ꯄꯨꯟꯅ ꯀꯞꯃꯤꯟꯅꯗꯨꯅ ꯂꯩ꯫ ꯅꯣꯡꯃ ꯅꯨꯃꯤꯠ ꯑꯃꯅꯤ, ꯂꯩꯃꯍꯜꯒ ꯃꯆꯥꯅꯨꯄꯤ ꯊꯥꯔꯤꯛ ꯊꯥꯒ ꯃꯈꯣꯏ ꯑꯅꯤ ꯂꯩꯔꯤꯕ ꯌꯨꯝ ꯑꯗꯨ ꯇꯝꯅ ꯆꯪꯁꯤꯜꯂꯛꯏ꯫ ꯏꯃꯨꯡꯗꯒꯤ ꯅꯨꯄꯤ ꯑꯃ ꯊꯣꯛꯂꯛꯏ꯫ ꯃꯍꯥꯛ ꯁꯅꯥꯇꯣꯝꯕꯤꯅꯤ꯫ ꯂꯥꯛꯂꯤꯕ ꯃꯤꯑꯣꯏ ꯑꯗꯨ ꯃꯍꯥꯛꯅ ꯃꯁꯛ ꯈꯪꯏ꯫ ꯏꯊꯥ ꯊꯥꯖꯗꯅ ꯂꯥꯛꯄ ꯑꯗꯨꯗ, "ꯏꯅꯝꯃ, ꯏꯊꯥ ꯊꯥꯖꯗꯅ, ꯌꯥꯅꯤ, ꯃꯥꯡꯒꯣꯜꯗ ꯍꯦꯛꯇ ꯂꯦꯡꯈꯠꯁꯤ꯫" ꯃꯃꯥ ꯃꯆꯥ ꯃꯈꯣꯏ ꯑꯅꯤ ꯀꯥꯈꯠꯂꯤ꯫ ꯐꯤꯗꯥ ꯑꯗꯨꯗ ꯐꯝꯊꯩ꯫ ꯁꯅꯥꯇꯣꯝꯕꯤꯅ, "ꯏꯅꯝꯃ, ꯀꯔꯤ ꯂꯩꯕꯒꯦ? ꯑꯣꯟꯊꯣꯛꯅ ꯊꯥꯖꯗꯅ?" ꯃꯃꯥ ꯃꯆꯥ ꯃꯈꯣꯏ ꯑꯅꯤꯒꯤ ꯃꯥꯏꯊꯣꯡꯗꯨ ꯂꯣꯏꯅ ꯃꯛꯁꯤꯜꯂꯤ꯫ ꯂꯩꯃꯍꯜꯅ ꯇꯞꯅ, "ꯏꯄꯨꯔꯣꯏꯕꯒꯤ ꯃꯥꯌꯣꯛꯇ ꯂꯦꯞꯇꯨꯅ ꯑꯩ ꯅꯈꯣꯏꯒꯤ ꯃꯐꯝꯗ ꯂꯥꯜꯂꯦ ꯍꯥꯏꯅ ꯍꯥꯏꯖꯕ ꯂꯥꯛꯂꯤꯕꯅꯤ꯫ ꯑꯩꯈꯣꯏꯕꯨ ꯑꯃꯨꯛꯇ ꯉꯥꯛꯄꯤꯌꯨ꯫" "ꯏꯅꯝꯃ, ꯀꯔꯤꯅꯣ ꯍꯥꯏꯕꯤꯔꯤꯕ ꯑꯗꯨꯕꯨ? ꯀꯅꯥꯒꯤ ꯂꯥꯟꯕꯅꯣ? ꯑꯗꯨꯝꯅ ꯍꯥꯏꯕꯤꯒꯅꯨ꯫" "ꯏꯃꯧ ꯅꯨꯄꯤꯗꯣ ꯃꯇꯝ ꯆꯥꯅ ꯑꯩꯅ ꯂꯧꯈꯠꯄꯤꯍꯧꯗ꯭ꯔꯦ꯫ ꯏꯃꯧꯒꯤ ꯅꯨꯡꯁꯤꯕ ꯍꯥꯏꯕꯗꯣ ꯑꯩ ꯐꯪꯍꯧꯗ꯭ꯔꯦꯅꯦ꯫" "ꯍꯥꯏꯕꯤꯔꯤꯕ ꯑꯁꯤꯕꯨ ꯏꯅꯝꯃ?" "ꯑꯩ ꯌꯥꯝꯅ ꯄꯦꯟꯗꯦ꯫ ꯃꯄꯣꯛ ꯑꯁꯤꯃꯒꯤ ꯅꯤꯡꯉꯝꯗꯕ ꯑꯁꯤꯅ ꯑꯩꯒꯤ ꯊꯃꯣꯏꯗ ꯆꯥꯛꯇꯨꯅ ꯂꯩꯈ꯭ꯔꯅꯤ꯫ ꯏꯃꯧꯗꯣ ꯑꯃꯨꯛ ꯍꯟꯅ ꯎꯕ ꯐꯪꯂꯔꯣꯏ꯫" ꯁꯅꯥꯇꯣꯝꯕꯤ ꯂꯩꯃꯍꯜꯅ ꯍꯥꯏꯗꯣꯔꯛꯂꯤꯕ ꯋꯥꯐꯝ ꯑꯁꯤꯗ ꯃꯥꯒꯤ ꯊꯃꯣꯏ ꯃꯤꯄꯥꯏꯕ ꯐꯥꯎꯔꯛꯏ꯫ "ꯏꯅꯝꯃ, ꯑꯩꯒꯤ ꯏꯆꯥꯗꯨꯕꯨ ꯀꯩꯗꯧꯔꯒꯦ? ꯏꯆꯥꯗꯨꯕꯨ ꯑꯅꯥ ꯑꯌꯦꯛꯀ ꯌꯥꯎꯕ꯭ꯔꯥ?" "ꯄꯥꯎ ꯑꯁꯦ ꯅꯈꯣꯏꯕꯨ ꯇꯥꯗ꯭ꯔꯤꯕꯔꯥ?" "ꯀꯔꯤ ꯄꯥꯎ? ꯏꯆꯥꯒꯤ ꯄꯥꯎꯔꯥ?" ꯂꯩꯃꯍꯜ ꯋꯥꯈꯜ ꯇꯥꯔꯤ꯫ ꯄꯥꯎ ꯑꯁꯤ ꯃꯈꯣꯏ ꯍꯥꯟꯅ ꯈꯪꯂꯝꯂꯗ꯭ꯔꯥ ꯍꯥꯏꯅ ꯃꯍꯥꯛꯅ ꯈꯜꯂꯤꯕꯅꯤ꯫ ꯈꯪꯂꯝꯗꯕ ꯑꯗꯨꯗ ꯃꯍꯥꯛꯅ ꯍꯥꯏꯔꯤ, "ꯏꯃꯧ ꯅꯨꯄꯤꯗꯣ ꯂꯩꯈꯤꯗ꯭ꯔꯦ꯫" "ꯍꯥ? ꯀꯔꯤ ꯍꯥꯏꯕ? ꯀꯔꯤ ꯍꯥꯏꯕꯅꯣ ꯏꯅꯝꯃ? ꯃꯗꯨꯕꯨ ꯑꯁꯦꯡꯕ ꯋꯥꯔꯅꯤ ꯏꯅꯝꯃ?" "ꯏꯃꯧꯗꯣ ꯃꯅꯨꯡ ꯃꯇꯝ ꯆꯥꯗꯅ ꯑꯩꯈꯣꯏ ꯄꯨꯝꯅꯃꯛꯄꯨ ꯊꯥꯗꯣꯛꯇꯨꯅ ꯆꯠꯈ꯭ꯔꯦ꯫ ꯅꯤꯡꯉꯝꯗꯕꯒꯤ ꯃꯩꯔꯤꯅ ꯊꯃꯣꯏ ꯑꯁꯤꯗ ꯆꯨꯗꯨꯅ ꯂꯩꯍꯧꯔꯦꯅꯦ꯫" ꯁꯅꯥꯇꯣꯝꯕꯤ ꯃꯈꯣꯜ ꯊꯣꯛꯅ ꯀꯞꯂꯛꯂꯤ꯫ "ꯏꯃꯥꯒꯤ ꯏꯕꯦꯝꯃ, ꯏꯃꯥꯅ ꯇꯥꯔꯤꯕ ꯄꯥꯎ ꯑꯁꯤꯕꯨ ꯀꯔꯤꯅꯣ? ꯏꯃꯥꯒꯤ ꯏꯕꯦꯝꯃ, ꯃꯄꯣꯛ ꯑꯁꯤꯃꯒꯤ ꯏꯆꯥꯕꯨ ꯎꯕ ꯐꯪꯂꯔꯣꯏꯗ꯭ꯔꯣ ꯏꯃꯥꯕꯣ? ꯅꯪ ꯏꯃꯥꯕꯨ ꯋꯥꯔꯧꯗꯨꯅ ꯆꯠꯄ꯭ꯔꯣ? ꯍꯥ? ꯅꯪ ꯏꯃꯥꯕꯨ ꯋꯥꯔꯧꯕ꯭ꯔꯣ? ꯏꯃꯥꯒꯤ ꯅꯥꯛꯇ ꯂꯥꯛꯄ꯭ꯔꯣ?" ꯇꯣꯃꯥꯁꯁꯨ ꯌꯦꯅꯈꯥ ꯑꯗꯣꯝꯗꯒꯤ ꯊꯣꯛꯂꯛꯏ꯫ ꯃꯥꯡꯒꯣꯜꯗ ꯑꯣꯏꯔꯝꯂꯤꯕ ꯃꯇꯧ ꯑꯗꯨꯗ, "ꯃꯃꯥ, ꯀꯩꯗꯧꯔꯦ? ꯅꯪꯅ ꯑꯗꯨ ꯀꯟꯅ ꯀꯞꯂꯤꯕꯗꯤ?" ꯂꯥꯛꯂꯝꯂꯤꯕ ꯃꯤꯑꯣꯏꯁꯤꯡ ꯑꯗꯨꯁꯨ ꯎꯔꯤ꯫ ꯃꯃꯥꯏ ꯈꯔ ꯄꯩꯊꯣꯛꯏ꯫ ꯁꯅꯥꯇꯣꯝꯕꯤꯅ ꯃꯄꯨꯔꯣꯏꯕꯒꯤ ꯃꯅꯥꯛꯇ ꯆꯪꯁꯤꯟꯗꯨꯅ, "ꯃꯈꯣꯏ ꯄꯥꯕꯨꯡ, ꯅꯆꯥꯅꯨꯄꯤꯗꯣ ꯂꯩꯇ꯭ꯔꯦ ꯍꯥꯏꯌꯦ꯫" "ꯍꯥ? ꯏꯆꯥꯕꯣ?" "ꯏꯆꯥꯗꯣ ꯂꯩꯇ꯭ꯔꯦ ꯍꯥꯏꯌꯦ꯫ ꯑꯩꯈꯣꯏꯕꯨ ꯊꯥꯗꯣꯛꯇꯨꯅ ꯃꯄꯣꯛ ꯑꯁꯤꯃꯒꯤ ꯆꯠꯈ꯭ꯔꯦ꯫ ꯏꯃꯥꯒꯤ ꯏꯕꯦꯝꯃ, ꯏꯃꯥꯒꯤ ꯂꯩꯁꯅꯥ, ꯏꯃꯥꯕꯨ ꯀꯔꯤ ꯑꯣꯏꯔꯁꯤꯒꯦ? ꯏꯆꯥ ꯌꯥꯎꯗꯅ ꯏꯃꯥ ꯍꯤꯡꯕ ꯉꯝꯂꯣꯏꯌꯦ, ꯏꯃꯥꯒꯤ ꯏꯕꯦꯝꯃ꯫" ꯈꯪꯍꯧꯗꯅ ꯇꯣꯃꯥꯜꯒꯤ ꯃꯃꯤꯠꯇꯒꯤ ꯄꯤꯔꯥꯡ ꯁꯤꯟꯊꯔꯛꯏ꯫ ꯄꯥꯎ ꯑꯁꯤ ꯇꯥꯕꯗ ꯀꯟꯗꯨꯅ ꯂꯩꯔꯨꯔꯕ ꯃꯥꯒꯤ ꯊꯃꯣꯏ ꯑꯗꯨ ꯃꯆꯦꯠ ꯇꯥꯅ ꯀꯥꯏꯊꯔꯛꯂꯦ꯫ ꯂꯩꯃꯍꯜꯁꯨ ꯀꯨꯝꯊꯔꯛꯇꯨꯅ, "ꯑꯩꯈꯣꯏꯅ ꯏꯆꯥ ꯏꯃꯧꯕꯨ ꯏꯟꯊꯣꯛꯇꯨꯅ ꯊꯝꯂꯨꯕꯅ ꯏꯆꯥ ꯏꯃꯧꯒꯤ ꯃꯤꯅꯨꯡꯁꯤ ꯍꯥꯏꯕꯗꯨ ꯐꯪꯍꯧꯗ꯭ꯔꯦ꯫ ꯄꯨꯝꯅꯃꯛ ꯑꯁꯦ ꯑꯩꯈꯣꯏꯒꯤ ꯏꯔꯥꯜ ꯑꯣꯏꯔꯦ꯫ ꯏꯃꯧꯗꯣ ꯃꯄꯣꯛ ꯑꯁꯤꯃꯒꯤ ꯑꯩꯈꯣꯏꯒꯤ ꯂꯛꯇ ꯇꯤꯜꯂꯔꯣꯏ꯫" ꯇꯣꯃꯥꯜꯅ, "ꯄꯨꯝꯅꯃꯛ ꯑꯩꯅ ꯊꯣꯛꯍꯟꯕꯅꯤ꯫ ꯉꯥꯏꯍꯥꯛꯀꯤ ꯑꯁꯥꯎꯕꯅ ꯃꯥꯡ ꯊꯥꯗꯨꯅ ꯋꯥꯁꯛ ꯑꯃꯅ ꯏꯆꯥꯕꯨ ꯏꯟꯊꯣꯛꯂꯨꯕꯅ ꯉꯁꯤꯗꯤ ꯏꯆꯥꯅ ꯑꯣꯏꯅ ꯑꯩꯈꯣꯏꯕꯨ ꯏꯟꯊꯣꯛꯂꯔꯦ꯫ ꯏꯄꯥꯒꯤ ꯏꯕꯦꯝꯃ, ꯏꯄꯥꯒꯤ ꯂꯩꯁꯅꯥ, ꯏꯄꯥ ꯂꯥꯜꯂꯦ, ꯏꯄꯥ ꯂꯥꯜꯂꯦ ꯏꯕꯦꯝꯃ꯫ ꯏꯆꯥꯕꯨ ꯑꯃꯨꯛ ꯍꯟꯅ ꯏꯄꯥꯅ ꯏꯟꯊꯣꯛꯂꯔꯣꯏꯌꯦ꯫" ꯃꯈꯣꯏ ꯄꯨꯝꯅꯃꯛꯀꯤ ꯊꯃꯣꯏꯗꯨ ꯅꯨꯡꯉꯥꯏꯇꯕꯅ ꯈꯝ ꯊꯦꯡꯂꯤ꯫ ꯅꯨꯃꯤꯗꯥꯡꯅꯤ꯫ ꯃꯄꯥꯜꯗ ꯂꯩꯃꯍꯜ ꯎꯪꯗꯨꯅ ꯐꯝꯂꯤ꯫ ꯃꯍꯥꯛ ꯋꯥꯈꯜ ꯀꯌꯥ ꯑꯃ ꯈꯜꯂꯤ꯫ ꯏꯃꯨꯡꯗꯒꯤ ꯊꯥꯔꯤꯛ ꯊꯥ ꯊꯣꯛꯂꯛꯏ꯫ ꯃꯥꯁꯨ ꯑꯣꯏꯔꯤꯕ ꯃꯇꯧ ꯑꯁꯤꯗ ꯌꯨꯝ ꯑꯁꯤꯗ ꯃꯇꯝ ꯈꯔ ꯂꯩꯔꯤ꯫ ꯃꯃꯥꯕꯨ ꯌꯦꯡꯗꯨꯅ ꯍꯥꯏ, "ꯏꯃꯥ, ꯆꯥꯛ ꯈꯔ ꯆꯥꯊꯣꯛꯁꯤ, ꯆꯥꯛ ꯂꯣꯏꯔꯦ꯫" "ꯕꯦꯝꯃ, ꯏꯃꯥ ꯆꯥꯛ ꯆꯥꯅꯤꯡꯗꯦ꯫" "ꯆꯥꯛ ꯆꯥꯅꯤꯡꯗꯦ ꯍꯥꯏꯗꯨꯅ ꯏꯃꯥꯅ ꯏꯟꯊꯤ ꯅꯨꯡꯉꯥꯏꯅ ꯆꯥꯔꯛꯇ꯭ꯔꯤꯕꯁꯦ ꯅꯤꯅꯤ ꯍꯨꯝꯅꯤ ꯁꯨꯔꯤ꯫ ꯍꯛꯆꯥꯡꯗꯨ ꯌꯥꯔꯔꯣꯏꯌꯦ, ꯈꯔ ꯆꯥꯊꯣꯛꯂꯨꯔꯁꯤ꯫" "ꯏꯃꯥ ꯆꯥꯅꯤꯡꯗꯦꯅꯦ ꯏꯕꯦꯝꯃ꯫" "ꯄꯥꯕꯨꯡꯁꯨ ꯍꯜꯂꯛꯇ꯭ꯔꯤ꯫ ꯆꯥꯛ ꯆꯥꯔꯝꯗꯦ ꯍꯥꯏꯗꯨꯅ ꯄꯥꯕꯨꯡꯅ ꯍꯣꯔꯦꯟ ꯑꯃꯨꯛ ꯁꯣꯏꯗꯅ ꯉꯥꯡꯂꯅꯤ꯫ ꯁꯤ, ꯈꯔ ꯆꯥꯔꯨꯔꯁꯦꯕ꯫" "ꯉꯥꯡꯁꯅꯨ꯫ ꯑꯩꯕꯨ ꯍꯥꯠꯀꯦ ꯍꯥꯏꯔꯕꯁꯨ ꯍꯥꯠꯈ꯭ꯔꯁꯅꯨ꯫ ꯑꯁꯨꯛ ꯊꯃꯣꯏ ꯀꯟꯕ, ꯑꯁꯨꯛ ꯃꯤꯅꯨꯡꯁꯤ ꯌꯥꯎꯗꯕ, ꯑꯩꯈꯣꯏ ꯄꯨꯝꯅꯃꯛꯄꯨ ꯍꯥꯠꯂꯒ ꯃꯍꯥꯛ ꯃꯊꯟꯇ ꯅꯨꯡꯉꯥꯏꯅ ꯂꯩꯖꯍꯧꯔꯁꯅꯨ꯫ ꯏꯃꯥ, ꯃꯃꯥ ꯑꯩꯅꯗꯤ ꯏꯆꯥꯒꯤꯗꯃꯛꯇ ꯀꯌꯥꯗ ꯋꯥꯖꯔꯤꯕ꯫ ꯏꯆꯥꯗꯨꯕꯨ ꯃꯥꯒꯤꯗꯤ ꯃꯆꯥ ꯅꯠꯇ꯭ꯔꯕꯔꯣ? ꯑꯁꯨꯛ ꯊꯃꯣꯏ ꯀꯟꯕ, ꯏꯃꯥ ꯌꯥꯝꯅ ꯄꯦꯟꯗꯦ꯫ ꯏꯆꯥꯗꯣ ꯍꯧꯖꯤꯛ ꯀꯗꯥꯏꯗ, ꯀꯔꯝꯕ ꯐꯤꯕꯝꯗ ꯂꯩꯔꯝꯒꯅꯤ? ꯃꯆꯥꯕꯨ ꯅꯨꯡꯁꯤꯕ ꯃꯁꯛ ꯈꯪꯗꯕ ꯃꯤꯁꯛꯅꯤ ꯃꯍꯥꯛ꯫" ꯊꯃꯣꯏꯗ ꯃꯄꯨꯔꯣꯏꯕꯕꯨ ꯍꯦꯟꯅ ꯋꯥꯔꯧꯏ꯫ ꯇꯥꯟꯖꯥ ꯑꯁꯤꯗ ꯃꯥꯒꯤ ꯃꯤꯠꯃꯥꯡꯗ ꯃꯄꯨꯔꯣꯏꯕ ꯂꯦꯞꯂꯔꯤ꯫ ꯃꯑꯣꯡ ꯑꯃ ꯇꯧꯏ꯫ ꯅꯥꯀꯜꯗꯒꯤ ꯈꯪꯍꯧꯗꯅ ꯈꯣꯟꯖꯦꯜ ꯑꯃꯒ ꯂꯣꯏꯅꯅ ꯅꯤꯡꯊꯦꯝꯅ, "ꯎ ꯂꯥꯎꯕꯤ ꯁꯥꯟꯅꯁꯦ, ꯁ꯭ꯋꯥ!" ꯐꯠ ꯆꯪꯁꯤꯜꯂꯛꯂꯒ, "ꯌꯥ! ꯑꯩꯅ ꯉꯝꯂꯦ!" ꯍꯥꯏꯔꯒ ꯅꯣꯛꯆꯩ꯫ ꯂꯩꯃꯍꯜ ꯃꯆꯥꯅꯨꯄꯥꯒꯤ ꯃꯇꯧꯗꯨ ꯎꯕꯗ ꯃꯥꯒꯤ ꯊꯃꯣꯏ ꯇꯅꯤꯛꯏ꯫ ꯈꯣꯟꯖꯦꯜ ꯑꯗꯨ ꯅꯤꯛꯅ, ꯏꯃꯥꯒꯤ ꯏꯕꯨꯡꯉꯣ꯫" ꯊꯥꯔꯤꯛꯊꯥꯅꯁꯨ, "ꯅꯤꯡꯊꯦꯝ꯫" ꯅꯤꯡꯊꯦꯝꯅ ꯃꯈꯨꯠꯇꯨꯅ ꯃꯀꯣꯛꯇ ꯍꯣꯠꯇꯨꯅ, "ꯑꯩꯅ ꯉꯝꯂꯦ, ꯆꯥꯛ ꯄꯤꯔꯣ꯫" "ꯃꯤꯅꯝ ꯍꯦꯛꯇ ꯆꯥꯅꯤꯕ꯫ ꯌꯥꯔꯣꯏ, ꯌꯥꯔꯣꯏ, ꯆꯥꯛ ꯄꯤꯖꯗꯕ ꯌꯥꯔꯣꯏ꯫" ꯍꯥꯏꯔꯒ ꯀꯟꯅ ꯍꯦꯛꯇ ꯂꯥꯎꯏ꯫ "ꯏꯃꯥꯒꯤ ꯏꯕꯨꯡꯉꯣ, ꯀꯔꯤꯅꯣ, ꯀꯔꯤꯅꯣ ꯏꯃꯥꯅ ꯉꯁꯤ ꯎꯔꯤꯕ ꯏꯆꯥꯒꯤ ꯃꯇꯧ ꯑꯁꯤꯕꯣ? ꯏꯃꯥꯒꯤ ꯅꯤꯡꯊꯦꯝ, ꯏꯆꯥꯕꯨ ꯀꯩꯗꯧꯔꯒꯦ? ꯁꯤ, ꯏꯆꯥꯕꯨ ꯀꯩꯗꯧꯔꯒꯦ? ꯏꯆꯥꯒꯤ ꯏꯃꯥ ꯂꯩꯔꯤꯕꯁꯤꯗꯤ, ꯏꯃꯥꯒꯤ ꯏꯕꯨꯡꯉꯣ꯫" "ꯑꯩ ꯆꯥꯛ ꯆꯥꯒꯦ ꯍꯥꯏꯔꯒ, ꯑꯩ ꯆꯥꯛ ꯆꯥꯒꯦ ꯍꯥꯏꯕ, ꯅꯣꯏ ꯃꯤꯅꯝ ꯆꯥꯏ, ꯑꯩ ꯆꯠꯂꯅꯤ꯫ ꯑꯩꯅ ꯉꯝꯂꯒ ꯆꯥꯛꯁꯨ ꯄꯤꯖꯗꯦ꯫" ꯑꯁꯤ ꯍꯥꯏꯗꯨꯅ ꯐꯝꯂꯝꯕ ꯑꯗꯨ ꯐꯨꯛ ꯍꯧꯒꯠꯇꯨꯅ ꯃꯈꯣꯡ ꯊꯥꯡꯏ꯫ ꯃꯁꯤꯗ ꯂꯦꯞꯇꯨꯅ ꯂꯩꯔꯤꯕ ꯀꯦꯁꯣꯅ ꯃꯆꯥꯒꯤ ꯃꯈꯨꯠꯇ ꯇꯥꯞ ꯐꯥꯗꯨꯅ, "ꯏꯄꯥꯒꯤ ꯅꯤꯡꯊꯦꯝ, ꯏꯆꯥꯅ ꯀꯔꯤꯒꯤ ꯌꯨꯝ ꯊꯥꯗꯣꯛꯇꯨꯅ ꯆꯠꯇꯣꯏꯅꯣ? ꯌꯨꯝ ꯑꯁꯤ ꯏꯆꯥꯒꯤꯅꯤ꯫ ꯅꯪ ꯏꯄꯥꯕꯨ ꯋꯥꯔꯧꯔꯤꯕ꯭ꯔꯥ?" "ꯅꯣꯏꯅ ꯆꯥꯛꯁꯨ ꯄꯤꯁꯨ ꯄꯤꯖꯗꯦ꯫ ꯑꯩ ꯆꯠ ꯇꯥꯕ꯫ ꯑꯩ ꯆꯥꯛ ꯂꯥꯝꯃꯤ ꯈꯪꯉꯕ? ꯑꯗꯨꯕꯨꯔꯣ, ꯑꯩꯅ ꯆꯥꯛ ꯆꯥꯔꯛꯇ꯭ꯔꯤꯁꯦ ꯇꯨ, ꯑꯃ, ꯑꯅꯤ, ꯑꯍꯨꯝ ꯁꯨꯔꯦ꯫ ꯑꯍꯨꯝ ꯁꯨꯔꯦ ꯈꯪꯂꯕ?" ꯀꯦꯁꯣꯁꯨ ꯃꯆꯥꯒꯤ ꯃꯇꯧ ꯑꯗꯨꯗ ꯃꯥꯒꯤ ꯊꯃꯣꯏ ꯄꯨꯕ ꯉꯝꯗ꯭ꯔꯦ꯫ ꯃꯍꯥꯛꯁꯨ ꯐꯅ ꯀꯞꯂꯤ꯫ ꯊꯕꯛ ꯑꯃ ꯆꯠꯂꯨꯔꯒ ꯍꯜꯂꯛꯄꯗ ꯂꯝꯕꯤꯗ ꯏꯈꯪ ꯈꯪꯍꯧꯗꯅ ꯃꯆꯥꯅꯨꯄꯥ ꯑꯁꯤꯅ ꯐꯤꯕꯝ ꯑꯁꯤꯗ ꯂꯩꯔꯝꯕ ꯑꯁꯤ ꯃꯍꯥꯛꯅ ꯍꯦꯛ ꯎꯔꯨꯕꯅꯤ꯫ ꯃꯆꯥꯅꯨꯄꯥꯒꯤ ꯐꯤꯕꯝ ꯑꯁꯤ ꯍꯦꯛ ꯎꯕꯗ ꯃꯥꯒꯤ ꯊꯃꯣꯏ ꯀꯥꯏꯈꯤ꯫ ꯀꯦꯁꯣ ꯀꯞꯈꯤ꯫ ꯃꯆꯥꯕꯨ ꯏꯟꯊꯣꯛꯇꯨꯅ ꯊꯝꯂꯨꯕ, ꯋꯥꯔꯧꯔꯨꯕ ꯄꯨꯝꯅꯃꯛ ꯃꯤꯀꯨꯞ ꯑꯗꯨꯗ ꯁ꯭ꯋꯥꯏ ꯃꯥꯡꯈꯤ꯫ ꯃꯄꯥ ꯑꯃ ꯑꯣꯏꯅ ꯃꯥꯒꯤ ꯊꯃꯣꯏ ꯈꯥꯡꯕ ꯉꯝꯗꯦ꯫ ꯊꯦꯝꯅꯧꯗꯨꯅ ꯃꯆꯥꯕꯨ ꯌꯨꯝꯗ ꯄꯨꯔꯛꯈꯤꯕꯅꯤ꯫ ꯅꯤꯡꯊꯦꯝ ꯑꯉꯥꯎꯕ ꯑꯣꯏꯔꯦ꯫ ꯉꯁꯤꯗꯤ ꯃꯍꯥꯛ ꯇꯥꯏꯕꯪ ꯑꯁꯤꯗ ꯑꯉꯥꯎꯕ ꯑꯃ ꯑꯣꯏꯅ ꯍꯤꯡꯂꯦ꯫ ꯅꯨꯡꯁꯤꯕ ꯃꯥꯒꯤꯗꯃꯛ ꯑꯉꯥꯎꯕ ꯍꯥꯏꯕꯗꯣ ꯃꯍꯥꯛ ꯑꯣꯏꯔꯦ꯫ ꯅꯤꯡꯊꯦꯝ ꯉꯥꯎꯔꯦ꯫ ꯊꯥꯔꯤꯛꯊꯥꯅ ꯆꯥꯛ ꯄꯨꯈꯝ ꯑꯗꯨꯃ ꯄꯥꯏꯗꯨꯅ ꯊꯣꯛꯂꯛꯇꯨꯅ ꯍꯥꯏꯔꯛꯏ, "ꯏꯆꯦꯒꯤ ꯅꯤꯡꯊꯦꯝ, ꯂꯥꯛꯑꯣ, ꯏꯆꯦꯅ ꯆꯥꯛ ꯄꯨꯊꯣꯔꯛꯏ꯫ ꯁꯤ, ꯆꯥꯔꯔꯣ꯫ ꯏꯄꯥ ꯆꯥꯛ ꯂꯥꯝꯂꯝꯂꯅꯤ꯫" "ꯍꯥ, ꯆꯥꯛ, ꯆꯥꯛ, ꯆꯥꯛ ꯍꯥꯏꯕ? ꯆꯥꯒꯦ, ꯆꯥꯒꯦ꯫" ꯍꯥꯏꯔꯒ ꯃꯥꯡꯒꯣꯜꯗ ꯐꯠ ꯀꯥꯈꯠꯇꯨꯅ ꯃꯈꯨꯠ ꯑꯗꯨꯒ ꯍꯦꯛꯇ ꯆꯥꯕ ꯍꯧꯏ꯫ ꯊꯥꯔꯤꯛꯊꯥꯅ, "ꯈꯨꯠ ꯍꯥꯝꯂꯒ ꯆꯥꯗꯧꯅꯦ꯫" "ꯅꯪ ꯀꯩ ꯈꯪꯉꯦ? ꯁꯤꯅ ꯍꯦꯟꯅ ꯍꯥꯎ ꯆꯥꯅꯤ, ꯈꯪꯂꯕ?" ꯑꯁꯤ ꯍꯥꯏꯗꯨꯅ ꯆꯥꯛꯇꯨ ꯀꯤꯠ ꯀꯤꯠ ꯅꯝꯗꯨꯅ ꯆꯥꯏ꯫ ꯃꯇꯧ ꯑꯗꯨꯕꯨ ꯌꯦꯡꯂꯒ ꯃꯈꯣꯏ ꯑꯍꯨꯝꯒꯤ ꯊꯃꯣꯏ ꯍꯦꯟꯅ ꯀꯥꯏ꯫ ꯂꯩꯃꯍꯜꯅ, "ꯏꯃꯥꯒꯤ ꯅꯤꯡꯊꯦꯝ, ꯏꯆꯥꯒꯤ ꯃꯇꯧꯁꯤꯕꯨ ꯏꯃꯥꯕꯨ ꯀꯔꯤ ꯑꯣꯏꯌꯣ ꯍꯥꯏꯕꯅꯣ? ꯅꯪꯁꯦ ꯏꯃꯥꯒꯤ ꯐꯤꯖꯤꯒꯤ ꯃꯅꯤꯅꯦ꯫ ꯑꯍꯤꯡ ꯈꯨꯗꯤꯡ ꯏꯆꯥꯒꯤ ꯋꯥꯈꯜꯗ ꯃꯤꯠ ꯀꯛꯂꯥ ꯑꯃꯇ ꯎꯏꯁꯤꯟꯗ ꯏꯃꯥꯅ ꯀꯞꯆꯈꯤꯕꯅꯦ꯫ ꯅꯪ ꯏꯃꯥꯒꯤ ꯑꯋꯥꯕꯁꯤ ꯎꯔꯔꯣꯏꯗ꯭ꯔꯣ? ꯅꯪ ꯏꯃꯥꯒꯤ ꯃꯤꯠꯀꯤ ꯄꯤꯁꯦ ꯇꯩꯊꯣꯛꯂꯔꯣꯏꯗ꯭ꯔꯣ? ꯏꯃꯥꯒꯤ ꯅꯤꯡꯊꯦꯝ, ꯏꯆꯥꯒꯤ ꯃꯇꯧꯁꯦ ꯏꯃꯥ ꯌꯦꯡꯕ ꯉꯝꯗ꯭ꯔꯦ, ꯏꯃꯥ ꯌꯦꯡꯕ ꯉꯝꯗ꯭ꯔꯦ꯫" ꯀꯦꯁꯣꯅ, "ꯄꯨꯝꯅꯃꯛ ꯑꯩꯒꯤ ꯏꯔꯥꯜꯅꯤ, ꯄꯨꯝꯅꯃꯛ ꯑꯩꯅ ꯑꯣꯏꯍꯟꯕꯅꯤ꯫ ꯈ꯭ꯋꯥꯏꯗꯒꯤ ꯐꯠꯇꯕ ꯃꯤꯁꯛ ꯍꯥꯏꯕꯗꯣ ꯑꯩꯅꯤ, ꯑꯩꯅꯤ ꯃꯤꯐꯠꯇ꯫ ꯏꯆꯥ ꯍꯥꯠꯄꯁꯨ ꯑꯩꯅꯤ, ꯏꯆꯥ ꯉꯥꯎꯍꯟꯕꯁꯨ ꯑꯩꯅꯦ, ꯑꯩꯅꯦ, ꯑꯩ꯫ ꯃꯆꯥꯕꯨ ꯅꯨꯡꯁꯤꯕ ꯃꯁꯛ ꯈꯪꯗꯕ ꯃꯤꯗꯣ ꯑꯩꯅꯦ, ꯑꯩ꯫" ꯃꯈꯣꯏ ꯂꯣꯏꯅ ꯀꯞꯇꯨꯅ ꯅꯤꯡꯊꯦꯝꯒꯤ ꯑꯉꯥꯎꯕ ꯃꯇꯧ ꯑꯗꯨꯕꯨ ꯌꯦꯡꯖꯔꯤ꯫